ꯑꯌꯨꯛꯀꯤ ꯄꯨꯡ 9 ꯍꯦꯜꯂꯦ꯫ ꯁ꯭ꯀꯨꯜꯒꯤ ꯒꯦꯠ ꯑꯗ꯭ꯋꯥꯏꯗ ꯃꯈꯣꯡ ꯑꯗꯨ ꯍꯥꯊꯨ ꯍꯥꯊꯨ ꯊꯥꯡꯗꯨꯅ ꯅꯪꯍꯧꯔꯣꯏ ꯃꯇꯥꯒꯨꯝ ꯀ꯭ꯂꯥꯁꯔꯨꯝꯗ ꯐꯠ ꯆꯪꯂꯛꯏ꯫ ꯌꯥꯏꯐꯕꯤ ꯃꯁꯝ ꯑꯗꯨꯅ ꯕꯦꯟꯗꯤ ꯅꯥꯀꯟ ꯅꯥꯀꯟ ꯂꯣꯜꯂꯤ꯫ ꯇꯔꯨ ꯇꯔꯨ ꯄꯥꯡꯂꯤꯕ ꯃꯤꯠꯁꯅꯥ ꯑꯅꯤꯗꯨꯅ ꯀꯨꯐꯦꯠ ꯀꯥꯐꯦꯠ ꯀꯨꯞꯇꯨꯅ ꯂꯩꯔꯤꯕꯗꯨꯗ ꯌꯦꯡꯉꯤ꯫ ꯌꯥꯏꯐꯕꯤ ꯂꯥꯛꯄ ꯎꯕꯗꯩ ꯌꯥꯏꯐꯕꯤꯗ ꯍꯣꯞ ꯆꯥꯖꯕ, ꯀ꯭ꯔꯁ ꯊꯝꯖꯕ ꯃꯌꯥꯝ ꯑꯗꯨ ꯃꯉꯣꯟꯗ ꯃꯨꯟꯅ ꯌꯦꯡꯂꯒ ꯂꯩꯈ꯭ꯔꯦ꯫ ꯌꯥꯏꯐꯕꯤ ꯂꯩꯁꯅꯥꯒꯤ ꯃꯅꯥꯛꯇ ꯀꯤꯠ ꯍꯦꯛꯇ ꯐꯝꯃꯤ, ꯑꯗꯨꯒ ꯂꯩꯁꯅꯥꯒꯤ ꯅꯥꯀꯣꯡ ꯃꯌꯥꯗ ꯇꯞꯂꯞꯅ ꯍꯥꯏꯔꯛꯏ, "ꯂꯥꯛꯈ꯭ꯔꯕꯣ?" ꯂꯩꯁꯅꯥꯁꯨ ꯌꯥꯏꯐꯕꯤꯗ ꯌꯦꯡꯂꯒ ꯇꯞꯅ ꯍꯥꯏꯔꯛꯏ, "ꯂꯥꯛꯑꯕꯅꯦ꯫ ꯂꯥꯛꯑꯣ, ꯆꯠꯂꯨꯁꯦ ꯑꯝꯇ꯫" "ꯀꯩꯅꯣ, ꯁꯣꯅꯣ ꯆꯨꯕ꯭ꯔꯥ? ꯀꯃꯥꯏꯅ ꯆꯠꯇꯣꯏꯅꯣ? ꯇꯦꯁ ꯂꯩꯕꯅꯦ, ꯂꯥꯏꯔꯤꯛ ꯇꯨꯝ ꯄꯥꯎ꯫" "ꯅꯄꯥꯒꯤ ꯇꯦꯁꯂꯣ? ꯅꯪꯒꯤ ꯇꯦꯁꯇꯨꯒ ꯑꯩꯒꯤ ꯊꯕꯛꯁꯤꯒ ꯀꯅꯥꯅ ꯍꯦꯟꯅ ꯂꯨꯒꯦ?" ꯌꯥꯏꯐꯕꯤꯅ ꯃꯈꯣꯜ ꯀꯜꯂꯞꯅ ꯉꯥꯡꯕ ꯑꯗꯨꯗ ꯃꯉꯣꯟꯗ ꯃꯌꯥꯝ ꯑꯗꯨ ꯌꯦꯡꯂꯛꯏ꯫ ꯂꯩꯁꯅꯥꯁꯨ ꯌꯥꯏꯐꯕꯤꯒꯤ ꯃꯔꯩ ꯈꯪꯕꯅꯤꯅ ꯐꯨꯛ ꯍꯧꯒꯠꯂꯒ, "ꯂꯥꯛꯑꯣ꯫" ꯑꯁꯤ ꯍꯥꯏꯔꯒ ꯃꯥꯡ ꯊꯥꯗꯨꯅ ꯄ꯭ꯔꯞ ꯄ꯭ꯔꯞ ꯊꯣꯛꯈ꯭ꯔꯦ꯫ ꯌꯥꯏꯐꯕꯤꯁꯨ ꯇꯥꯟꯅꯔꯛꯏ, "ꯉꯥꯏꯈꯨꯑꯣ!" ꯑꯅꯤꯗꯨ ꯁ꯭ꯀꯨꯜꯒꯤ ꯑꯣꯖꯥ ꯃꯌꯥꯝꯅ ꯑꯣꯐꯤꯁ ꯃꯅꯨꯡꯗ ꯃꯤꯇꯤꯡ ꯇꯧꯔꯤꯕ ꯑꯗꯨꯒꯤ ꯃꯅꯥꯛꯇ ꯇꯞꯂꯞꯅ ꯆꯪꯂꯛꯑꯒ ꯊꯣꯡꯅꯥꯎ ꯑꯗꯨꯗ ꯇꯞꯅ ꯌꯦꯡꯉꯤ꯫ ꯑꯣꯖꯥꯈꯩꯗꯨꯗꯤ ꯑꯅꯤꯗꯨ ꯎꯕ ꯅꯠꯇꯦ꯫ ꯑꯁꯨꯝꯅ ꯑꯁꯨꯝ ꯆꯦꯞꯊ ꯆꯦꯞꯊ ꯌꯦꯡꯕꯗ ꯂꯩꯁꯅꯥꯗꯨ ꯃꯈꯣꯡ ꯑꯗꯨ ꯅꯨꯡ ꯈꯔ ꯆꯥꯎꯕ ꯑꯃ ꯂꯩꯕ ꯑꯗꯨꯗ ꯐꯠ ꯅꯦꯠꯄꯗ ꯎꯞꯄꯒ ꯇꯥꯏ꯫ "ꯑꯌꯣꯃꯥ, ꯁꯤꯔꯦ!" ꯑꯣꯖꯥꯈꯩꯗꯨ ꯈꯣꯟꯖꯦꯜ ꯑꯗꯨ ꯇꯥꯕꯗ ꯃꯃꯥꯏ ꯐꯠ ꯐꯠ ꯑꯣꯟꯊꯣꯔꯛꯇꯨꯅ ꯌꯦꯡꯂꯛꯏ꯫ ꯌꯥꯏꯐꯕꯤ ꯄꯥꯈꯠꯅ, "ꯑꯣꯏꯃꯥ, ꯑꯩ ꯉꯝꯃꯔꯣꯏꯗ, ꯂꯥꯛꯑꯣ ꯏꯕꯦꯝꯃ!" ꯑꯁꯤ ꯍꯥꯏꯔꯒ ꯂꯩꯁꯅꯥꯕꯨ ꯁꯣꯔꯣ ꯁꯣꯔꯣ ꯍꯦꯛ ꯆꯤꯡꯒꯩ ꯄꯨꯔꯒ ꯆꯠꯈ꯭ꯔꯦ꯫ ꯑꯣꯖꯥꯈꯩꯗꯨ ꯃꯁꯛꯇꯤ ꯈꯪꯍꯧꯗ꯭ꯔꯦ, ꯀꯩꯁꯨ ꯊꯧꯁꯥꯗꯅ ꯑꯗꯨꯝ ꯃꯤꯇꯤꯡ ꯑꯗꯨ ꯑꯃꯨꯛ ꯃꯈꯥ ꯆꯠꯊꯩ꯫ ꯌꯥꯏꯐꯕꯤ ꯂꯩꯁꯅꯥꯕꯨ ꯆꯤꯡꯂꯒ ꯄꯨꯔꯛꯄ ꯑꯗꯨꯗꯩ ꯁꯣꯔ ꯊꯕꯦꯠ ꯊꯕꯦꯠ ꯍꯣꯜꯂꯒ ꯂꯩ꯫ ꯂꯩꯁꯅꯥ ꯁꯥꯎꯔꯞꯅ, "ꯀꯩꯅꯣꯕ ꯅꯪꯅ ꯇꯧꯔꯤꯁꯦ, ꯍꯥ? ꯀꯩꯅꯣꯃꯅꯤ ꯅꯪꯁꯤ ꯄꯨꯔꯥ?" ꯌꯥꯏꯐꯕꯤ ꯁꯣꯔ ꯊꯕꯦꯠ ꯊꯕꯦꯠ ꯍꯣꯜꯂꯒ, "ꯌꯥꯔꯦꯀꯣ, ꯅꯪ ꯈꯛ ꯅꯠꯇꯦ, ꯎꯔꯝꯃꯗꯤ ꯏꯕꯥꯅꯤ ꯁꯣꯏꯗ꯭ꯔꯕꯅꯦ꯫" ꯑꯅꯤꯗꯨ ꯃꯔꯩ ꯌꯦꯠꯅ ꯌꯦꯠꯅꯗꯅ ꯀ꯭ꯂꯥꯁꯔꯨꯝꯗ ꯆꯪꯂꯛꯏ꯫ ꯔꯨꯝ ꯑꯗꯨꯗ ꯕꯤꯀꯤꯒ ꯊꯣꯏꯍꯦꯟꯕꯒꯁꯨ ꯂꯩꯔꯝꯃꯤ꯫ ꯊꯣꯏꯍꯦꯟꯕ ꯌꯥꯏꯐꯕꯤ ꯎꯕꯗ ꯍꯥꯏꯐꯦꯠ ꯅꯣꯛꯑꯒ, "ꯌꯥꯏꯐꯕꯤ, ꯑꯩ ꯀꯩꯅꯣꯝꯇ ꯍꯥꯏꯒꯦ꯫" ꯊꯣꯏꯍꯦꯟꯕ ꯋꯥ ꯉꯥꯡꯕꯗ ꯄꯟ ꯂꯩꯇꯦ, ꯗꯣꯡ ꯗꯣꯡꯅꯤ, ꯊꯃꯣꯏꯗ ꯍꯦꯛ ꯈꯟꯕꯒ ꯆꯤꯝꯕꯥꯜꯗ ꯍꯥꯏꯕ ꯃꯤꯅꯤ꯫ ꯃꯍꯥꯛ ꯌꯥꯏꯐꯕꯤꯕꯨ ꯌꯥꯝꯅ ꯅꯨꯡꯁꯤꯖꯩ, ꯑꯗꯨꯕꯨ ꯍꯥꯏꯗꯣꯛꯄꯗꯤ ꯉꯝꯖꯗꯦ꯫ ꯑꯗꯨꯃꯛ ꯑꯗꯨꯒꯤ ꯋꯥꯗꯨ ꯃꯥꯗꯤ ꯂꯣꯠꯂꯤꯕꯅꯤ꯫ ꯌꯥꯏꯐꯕꯤ ꯍꯥꯏꯐꯦꯠ ꯁꯨꯛꯇꯣꯛꯑꯒ, "ꯀꯩꯅꯣ?" ꯕꯤꯀꯤꯅ ꯍꯥꯏꯔꯛꯏ, "ꯑꯦ, ꯈꯣꯟꯗꯥꯁꯤꯗꯤ!" ꯌꯥꯏꯐꯕꯤ ꯃꯈ꯭ꯋꯥꯡꯒ ꯃꯦꯠꯂꯒ, "ꯍꯩ, ꯃꯍꯥꯇꯃꯥ ꯒꯥꯟꯙꯤ ꯃꯥꯟꯕ, ꯆꯠꯂꯣ ꯁ꯭ꯋꯥꯏꯗ, ꯅꯪꯉꯣꯟꯗ ꯅꯠꯇꯦ, ꯈꯪꯉꯕ?" ꯕꯤꯀꯤꯗꯨ ꯋꯥ ꯉꯥꯡꯒꯦ ꯇꯧꯕꯒ ꯕꯦꯜ ꯇꯥꯔꯛꯏ꯫ ꯑꯗꯩꯗꯤ ꯃꯌꯥꯝꯗꯨ ꯑꯣꯖꯥ ꯆꯪꯂꯛꯑꯅꯤ ꯍꯥꯏꯗꯨꯅ ꯇꯨꯃꯤꯟ ꯇꯨꯃꯤꯟ ꯂꯩꯅꯩ꯫ ꯆꯤꯡꯂꯦꯝꯕꯁꯨ ꯃꯥꯒꯤ ꯀ꯭ꯂꯥꯁ ꯂꯩ ꯍꯥꯏꯗꯨꯅ ꯀ꯭ꯂꯥꯁꯇ ꯆꯪꯂꯛꯏ꯫ ꯃꯌꯥꯝ ꯆꯤꯡꯂꯦꯝꯕꯅ ꯂꯥꯛꯄꯗꯩ ꯇꯨꯃꯤꯟ ꯇꯨꯃꯤꯟ ꯂꯩꯅꯗꯨꯅ ꯐꯝꯐꯝ ꯊꯣꯛꯄ ꯑꯗꯨꯝ ꯐꯝꯅꯔꯒ ꯂꯩ꯫ ꯌꯥꯏꯐꯕꯤꯒ ꯂꯩꯁꯅꯥꯒꯗꯤ ꯂꯥꯏꯔꯤꯛ ꯄꯥꯕ ꯅꯠꯇꯦ, ꯆꯤꯡꯂꯦꯝꯕꯗ ꯍꯨꯔꯥꯟ ꯍꯨꯔꯥꯟ ꯌꯦꯡꯂꯒ ꯂꯩ꯫ ꯂꯩꯁꯅꯥꯅ ꯆꯤꯔꯣꯜ ꯇꯧꯏ꯫ "ꯑꯁ, ꯚꯥꯏ, ꯅꯣꯏ ꯀ꯭ꯔꯁꯁꯦ ꯑꯩꯐꯥꯎ ꯉꯥꯎꯒꯦ ꯇꯧꯏꯀꯣ꯫ ꯅꯃꯥꯏ ꯀꯥꯏꯅꯤ ꯑꯗꯨꯃꯥꯏꯅꯒ ꯇꯧꯔꯗꯤ꯫ ꯏꯁ, ꯏꯁ, ꯄꯥꯈꯠꯄꯤꯒ ꯇꯧꯏ꯫ ꯍꯣꯏ ꯏꯕꯦꯝꯃ, ꯑꯩꯈꯣꯏꯁꯨ ꯂꯩꯀꯣ꯫ ꯅꯣꯏꯒꯤ ꯁꯛ ꯐꯖꯕꯁꯦ ꯑꯩ ꯄꯥꯝꯖꯗꯦ ꯑꯩꯈꯣꯏ꯫ ꯑꯗꯨꯅꯦ, ꯀꯥꯔꯟ ꯍꯦꯛ ꯇꯥꯔꯛꯑꯕ ꯂꯤꯆꯩꯗꯣ ꯈꯪꯉꯣ ꯅꯪ꯫" ꯃꯣꯏ ꯑꯅꯤꯅ ꯃꯨꯔꯨꯝ ꯃꯨꯔꯨꯝ ꯇꯧꯕ ꯑꯗꯨ ꯆꯤꯡꯂꯦꯝꯕꯁꯨ ꯂꯥꯏꯔꯤꯛ ꯇꯥꯛꯇꯨꯅ ꯂꯩꯔꯝꯕꯗꯒꯤ ꯇꯥꯔꯕ ꯃꯥꯜꯂꯦ꯫ ꯌꯥꯏꯐꯕꯤ ꯍꯣꯏꯗ ꯐꯠ ꯌꯦꯡꯂꯒ, "ꯀꯩꯅꯣ ꯂꯥꯡꯉꯤꯗꯣ? ꯍꯧꯒꯠꯂꯣ!" ꯌꯥꯏꯐꯕꯤꯒ ꯂꯩꯁꯅꯥꯒꯗꯨ ꯏꯀꯥꯏꯕꯣꯏ ꯀꯩꯕꯣꯏ ꯇꯞꯅ ꯌꯦꯡꯅ ꯌꯦꯡꯅꯗꯅ ꯍꯧꯒꯠꯂꯤ꯫ "ꯑꯣꯖꯥ ꯑꯃꯅ ꯀ꯭ꯂꯥꯁ ꯑꯁꯤꯗ ꯂꯥꯏꯔꯤꯛ ꯇꯥꯛꯇꯨꯅ ꯂꯩ ꯍꯥꯏꯔꯗꯤ ꯄꯨꯛꯅꯤꯡ ꯆꯪꯅ ꯂꯥꯏꯔꯤꯛꯁꯦ ꯄꯥꯕ ꯀꯩꯗꯧꯒꯦ? ꯅꯣꯏꯅ ꯁꯨꯃꯥꯏꯅ ꯇꯧꯔꯗꯤ ꯀꯃꯥꯏꯅ ꯇꯧꯅꯤ?" ꯌꯥꯏꯐꯕꯤ ꯑꯃꯗꯤ ꯂꯩꯁꯅꯥꯁꯨ ꯏꯀꯥꯏꯔꯗꯨꯅ, "ꯁꯣꯔꯤ ꯁꯥꯔ꯫" "ꯑꯣꯀꯦ, ꯐꯝꯃꯣ, ꯃꯇꯨꯡ ꯇꯧꯅꯨꯀꯣ꯫" ꯑꯅꯤꯗꯨ ꯇꯨꯃꯤꯟꯅ ꯂꯩꯈ꯭ꯔꯦ꯫ ꯇꯟꯖꯥ ꯑꯗꯨꯗ ꯕꯦꯜ ꯇꯥꯔꯛꯂꯗꯨꯅ ꯆꯤꯡꯂꯦꯝꯕꯁꯨ ꯊꯣꯛꯈ꯭ꯔꯦ꯫ ꯑꯅꯤꯗꯨꯗꯤ ꯉꯁꯥꯏ ꯉꯥꯡꯂꯝꯃꯤꯕꯒꯗꯨ ꯏꯀꯥꯏꯕꯤꯔꯨꯕꯒꯤ ꯋꯥꯒ ꯂꯩꯇꯦ꯫ ꯑꯉꯛꯄꯅꯤ ꯑꯅꯤꯗꯨꯒꯤ ꯃꯥꯏꯁꯦ꯫ ꯀꯔꯤꯅ ꯁꯥꯔꯒ ꯄꯥꯜꯂꯛꯄꯅꯣꯃꯛ ꯍꯥꯏꯕ ꯌꯥꯏ꯫ ꯂꯩꯁꯅꯥꯗꯤ ꯉꯥꯎꯁꯤꯟꯅꯖꯔꯁꯨ ꯂꯥꯏꯔꯤꯛꯇꯤ ꯈꯔ ꯊꯋꯥꯏ ꯌꯥꯎꯖꯩ꯫ ꯌꯥꯏꯐꯕꯤꯒ ꯄꯨꯟꯕ ꯑꯣꯏꯕꯅ ꯃꯥꯁꯨ ꯑꯗꯨꯝ ꯍꯧꯔꯛꯏ꯫ ꯌꯥꯏꯐꯕꯤꯗꯤ ꯂꯥꯏꯔꯤꯛ ꯇꯝꯂꯒ ꯀꯩꯗꯧꯔꯨꯅꯤ ꯈꯟꯗꯣꯛꯄ ꯃꯤꯅꯤ꯫ ꯃꯥꯅ ꯈꯟꯈꯤꯕ, ꯅꯤꯡꯈꯤꯕ ꯊꯨꯡꯗꯅ ꯇꯣꯛꯇꯦ꯫ ꯐꯪꯗꯕ ꯌꯥꯗꯦ ꯈꯟꯕ ꯃꯤꯑꯣꯏꯅꯤ꯫ ꯁꯤꯡꯅꯕ ꯌꯥꯗꯦ, ꯃꯥꯅ ꯍꯦꯟꯅ ꯁꯤꯡꯅꯩ꯫ ꯑꯇꯩ ꯑꯇꯩꯗ ꯃꯍꯥꯛꯅ ꯊꯧꯅꯥ ꯐꯨꯗꯣꯛꯂꯕꯁꯨ, ꯁꯔ ꯆꯤꯡꯂꯦꯝꯕꯒꯤ ꯃꯥꯡꯗꯗꯤ ꯃꯥ ꯀꯩꯁꯨ ꯍꯥꯏꯕ ꯉꯝꯗꯦ꯫ ꯆꯤꯡꯂꯦꯝꯕꯒꯤ ꯃꯥꯡꯗꯗꯤ ꯄꯨꯔꯥ ꯑꯔꯦꯝꯕꯤꯅꯤ꯫ ꯑꯁꯨꯝꯅ ꯀ꯭ꯂꯥꯁ ꯂꯣꯏꯔꯗꯨꯅ ꯁꯨꯇꯤ ꯊꯥꯔꯛꯑꯦ꯫ ꯂꯩꯁꯅꯥꯒ ꯌꯥꯏꯐꯕꯤꯒꯁꯨ ꯂꯝꯕꯤꯗ ꯋꯥꯔꯤ ꯇꯧ ꯇꯧꯗꯅ ꯂꯥꯛꯏ꯫ ꯃꯣꯏ ꯑꯅꯤꯅ ꯁꯥꯟꯅꯔꯤꯕ ꯋꯥꯔꯤꯗꯨ ꯑꯣꯏꯒꯗꯕ ꯑꯃꯠꯇ ꯌꯥꯎꯗꯦ꯫ ꯂꯩꯁꯅꯥꯅ, "ꯁꯦꯁ, ꯅꯉꯣꯟꯗꯒ ꯑꯩꯅ ꯃꯦꯗꯥꯝꯒ ꯀꯧꯕ? ꯑꯗꯨꯅꯦ, ꯑꯩꯅꯒ ꯁꯥꯔꯤꯒ ꯁꯦꯠꯂꯒ ꯅꯣꯏ ꯃꯌꯥꯝꯁꯦ ꯂꯥꯏꯔꯤꯛꯀ ꯇꯥꯛꯄ꯫ ꯐꯖꯔꯅꯤ, ꯐꯤꯕꯝꯗꯨꯒ ꯁꯥꯔꯤꯒ ꯁꯦꯠꯂꯗꯤ꯫ ꯌꯥꯔꯦ ꯏꯕꯦꯝꯃ, ꯅꯪꯅ ꯀꯌꯥꯝꯅ ꯐꯖꯔꯗꯅ?" "ꯍꯣ, ꯐꯖꯗꯅꯅꯦ ꯍꯥꯏꯔꯤꯁꯦ꯫ ꯅꯪꯅ ꯃꯤ ꯈꯤꯇꯪ ꯋꯥꯡ ꯆꯥꯎꯏ ꯀꯥꯏꯅ ꯅꯪꯁꯦ ꯀꯔꯦꯝꯅꯔꯤꯔꯣ? ꯍꯩꯃꯥ, ꯐꯥꯒꯤꯒ ꯇꯧ ꯌꯥꯗꯦꯅꯦ꯫ ꯍꯣꯏ, ꯏꯇꯥ ꯅꯨꯡꯁꯤꯕꯤ, ꯅꯪꯅ ꯏꯍꯦꯟ ꯍꯦꯜꯂꯦ꯫ ꯑꯗꯨꯅꯦꯕ꯫ ꯑꯗꯣ ꯑꯩ ꯀꯩꯅꯣꯝ ꯍꯪꯒꯦꯅꯦ꯫" "ꯍꯪꯉꯣ꯫" "ꯅꯪꯅ ꯅꯪꯒꯤꯗꯤ ꯂꯩ ꯀꯥꯏꯅ ꯍꯥꯏꯗꯨꯕꯨ ꯀꯅꯥꯅꯣꯅꯦ? ꯑꯗꯨꯐꯥꯎꯗꯤ ꯍꯥꯏ ꯌꯥꯏ ꯀꯩꯅꯣ꯫" "ꯏꯁ, ꯏꯀꯥꯏꯅꯦ ꯑꯩꯕꯣ꯫" "ꯑꯣ, ꯏꯀꯥꯏꯔꯤꯕ? ꯑꯩꯒ ꯇꯤꯟꯅꯔꯒ ꯋꯥꯒ ꯂꯣꯠꯇꯅ꯫" "ꯑꯁ, ꯑꯗꯨꯏ ꯅꯠꯇꯦꯕ, ꯃꯤ ꯁꯨꯝ ꯏꯀꯥꯏ ꯇꯧꯏꯅꯦ꯫" "ꯀꯩꯗꯧ ꯏꯀꯥꯏꯗꯣꯏꯅꯣ? ꯍꯥꯏꯌꯨꯅꯦ꯫" "ꯍꯣ, ꯐꯔꯦꯁꯦ, ꯍꯥꯏꯔꯒꯦ꯫ ꯑꯩꯈꯣꯏ ꯀ꯭ꯂꯥꯁꯃꯦꯠꯀꯤ ꯊꯣꯏꯍꯦꯟꯕꯅꯦ꯫" ꯌꯥꯏꯐꯕꯤꯗꯨ ꯌꯥꯝꯅ ꯉꯛꯅ ꯂꯩꯁꯅꯥꯗ ꯌꯦꯡꯂꯒ, "ꯑꯦ, ꯑꯗꯨꯏ ꯍꯨꯔꯥꯟ ꯃꯥꯟꯕꯗꯣ?" "ꯑꯗꯨꯃꯥꯏꯅ ꯍꯥꯏꯅꯨꯍꯦ, ꯃꯤ ꯐꯖꯕꯅꯦ꯫ ꯃꯥꯒꯤꯅꯦ, ꯗꯤꯝꯄꯜꯒ ꯀꯨꯠꯂꯒ ꯅꯣꯛꯁꯤꯜꯂꯛꯄꯗꯨꯗꯅꯦ ꯑꯩꯅ ꯉꯥꯎꯔꯤꯁꯦ꯫" "ꯁꯦꯁ, ꯌꯥꯗꯦꯀꯣ, ꯂꯩꯅꯥꯒ ꯌꯥꯝꯅ ꯍꯦꯟꯖꯤꯜꯂꯝꯃꯦ ꯏꯕꯦꯝꯃ ꯅꯪ꯫ ꯌꯥꯔꯦ ꯏꯕꯦꯝꯃ, ꯊꯣꯡꯒꯥꯟ ꯌꯧꯔꯦ, ꯑꯩ ꯆꯪꯍꯧꯔꯒꯦ꯫ ꯍꯣꯏ, ꯑꯩꯁꯨ ꯆꯠꯂꯦꯍꯦ꯫" ꯑꯁꯨꯝꯅ ꯌꯥꯏꯐꯕꯤꯁꯨ ꯃꯌꯨꯝꯗ ꯍꯜꯂꯛꯏ꯫ ꯑꯗꯨꯒ ꯆꯔꯥ ꯋꯥꯟꯊꯣꯛꯑꯒ ꯃꯥꯅ ꯊꯣꯛꯄ ꯑꯃ ꯇꯧꯔꯒ ꯂꯩ꯫ ꯇꯟꯖꯥ ꯑꯗꯨꯗ ꯃꯃꯥ ꯊꯥꯔꯤꯛꯁꯨ ꯆꯪꯂꯛꯏ꯫ "ꯏꯕꯦꯝꯃ, ꯅꯪꯕꯨ ꯂꯥꯏꯔꯤꯛꯀꯗꯣ ꯈꯔ ꯄꯥ ꯈꯣꯠꯇꯅ ꯇꯧꯅꯦ꯫" ꯌꯥꯏꯐꯕꯤ ꯃꯥꯅ ꯊꯣꯛꯄ ꯑꯃ ꯈꯨꯝꯂꯛꯏ꯫ "ꯑꯁ, ꯂꯥꯏꯔꯤꯛꯄꯨ ꯄꯥꯗ꯭ꯔꯁꯨ ꯌꯥꯔꯦ, ꯅꯌꯥ ꯅꯨꯄꯥꯗꯣ ꯂꯥꯏꯔꯤꯛ ꯌꯥꯝꯅ ꯍꯩ꯫" ꯊꯔꯤꯛ ꯃꯃꯤꯠ ꯂꯥꯎꯊꯣꯛꯑꯒ, "ꯏ, ꯃꯃꯥꯏꯁꯦ ꯀꯌꯥꯗ ꯏꯀꯥꯏꯕ ꯈꯪꯗ꯭ꯔꯤꯅꯣ ꯌꯦꯡꯉꯨꯅꯦ꯫ ꯍꯩ ꯍꯩ, ꯅꯪꯅꯦꯀꯣ, ꯅꯪ ꯅꯨꯄꯥꯒ ꯀꯣꯏꯕ ꯌꯥꯈꯤꯔꯣꯏꯀꯣ꯫ ꯑꯉꯥꯡ ꯑꯣꯏꯔꯤ, ꯃꯤꯅ ꯈꯪꯅꯕ ꯑꯆꯧꯕ ꯃꯤ ꯑꯃ ꯑꯣꯏꯔꯒꯅꯦ, ꯃꯇꯤꯛ ꯆꯥꯅꯅꯦ ꯃꯤ ꯃꯥꯡꯗ ꯆꯣꯞꯇꯅꯕ ꯇꯧꯒꯗꯕ, ꯈꯪꯉꯕ?" ꯌꯥꯏꯐꯕꯤꯁꯨ ꯃꯥꯅ ꯍꯥꯏꯈ꯭ꯔꯤꯕꯗꯨ ꯁꯣꯏꯔꯗꯨꯅ, "ꯀꯩꯅꯣ ꯏꯃꯥ? ꯑꯩꯕꯨ ꯁꯤꯗꯩ ꯍꯦꯟꯅ ꯀꯌꯥꯝ ꯆꯥꯎꯕ ꯃꯤ ꯑꯣꯏꯈꯣ ꯍꯥꯏꯅꯣ? ꯉꯝꯗ꯭ꯔꯦ, ꯉꯝꯗ꯭ꯔꯦ꯫ ꯑꯩꯈꯣꯏꯅꯦ ꯁꯨꯃꯥꯏꯅ ꯁꯨꯝ ꯂꯩꯖꯔꯒꯦ꯫" ꯑꯁꯤ ꯍꯥꯏꯔꯒ ꯏꯃꯨꯡꯗ ꯆꯪꯈ꯭ꯔꯦ꯫ ꯊꯔꯤꯛ ꯃꯆꯤꯟꯗ ꯁꯣꯜꯍꯧꯏ꯫ "ꯃꯁꯤꯕꯨ ꯀꯔꯝ ꯊꯣꯛꯑꯒꯗꯕꯅꯣ ꯈꯪꯗ꯭ꯔꯦ꯫ ꯃꯁꯤꯅ ꯒ꯭ꯌꯥꯟ ꯇꯥꯔꯗꯤꯅꯦ, ꯑꯩꯁꯦ ꯋꯥꯈꯜ ꯈꯔ ꯏꯪꯒꯗꯕꯅꯤ꯫ ꯃꯄꯥꯗꯨꯗꯪ ꯂꯩꯖꯔꯝꯃꯗꯤ ꯁꯦꯒ ꯃꯥꯏꯒ ꯇꯥꯟꯅꯒꯗꯕꯅꯤ꯫" ꯆꯤꯡꯂꯦꯝꯕꯁꯨ ꯁꯣꯝꯗ ꯀꯣꯏꯁꯟ ꯈꯔ ꯁꯦꯝꯂꯒ ꯂꯩ꯫ ꯇꯟꯖꯥ ꯑꯗꯨꯗ ꯊꯣꯏꯍꯦꯟꯕ ꯆꯪꯂꯛꯑꯒ, "ꯌꯥꯝꯕꯣ, ꯀꯩ ꯂꯩꯔꯒꯦ ꯅꯥꯎ? ꯆꯥꯛ ꯆꯥꯔꯨꯁꯤ ꯂꯥꯎ꯫" "ꯍꯣꯏ, ꯆꯠꯂꯝꯃꯣ ꯂꯥꯛꯑꯒꯦ꯫" ꯆꯤꯡꯂꯦꯝꯕꯁꯨ ꯃꯥꯅ ꯁꯦꯝꯂꯝꯕ ꯀꯣꯏꯁꯟ ꯈꯔ ꯑꯗꯨ ꯃꯐꯝ ꯆꯥꯅ ꯊꯝꯂꯝꯂꯒ ꯆꯥꯛ ꯆꯥꯕ ꯂꯥꯛꯏ꯫ ꯔꯥꯖꯅ, "ꯂꯥꯛꯑꯣ, ꯂꯥꯛꯑꯣ꯫" ꯊꯣꯏꯍꯦꯟꯕꯒ ꯆꯤꯡꯂꯦꯝꯕꯒꯁꯨ ꯐꯝꯊꯔꯛꯇꯨꯅ ꯆꯥꯛ ꯑꯗꯨ ꯆꯥꯕ ꯍꯧꯔꯤ꯫ ꯃꯃꯥ ꯕꯤꯅꯥꯅ, "ꯊꯣꯏꯕ, ꯀꯩ ꯀꯩ ꯍꯥꯞꯄꯛꯎꯒꯦ?" ꯆꯤꯡꯂꯦꯝꯕꯅ, "ꯌꯥꯔꯅꯤ ꯃꯥꯁꯤ꯫" "ꯊꯣꯏꯕ, ꯅꯪꯕꯨ ꯒ꯭ꯌꯥꯟ ꯈꯔ ꯇꯥꯔꯣꯅꯦ꯫ ꯏꯃꯥꯅꯦ, ꯏꯊꯟꯗ ꯍꯣꯠꯅꯕꯁꯦ ꯉꯝꯗ꯭ꯔꯦ꯫ ꯅꯄꯥ ꯅꯆꯥꯅ ꯃꯥꯒꯤ ꯃꯥꯒꯤ ꯃꯊꯧ ꯆꯠꯅꯈ꯭ꯔꯅꯤ꯫ ꯃꯁꯤꯗ ꯌꯨꯝꯁꯤꯗꯅꯦ, ꯇꯔꯛ ꯇꯔꯛ ꯂꯩꯍꯧꯕꯗꯣ ꯏꯃꯥꯁꯤ ꯅꯨꯡꯉꯥꯏꯇꯦꯅꯦ꯫" "ꯑꯁ, ꯏꯃꯥꯁꯦ, ꯀꯣꯟꯅ ꯈꯟꯅꯁꯦ꯫ ꯑꯩ ꯑꯉꯥꯡ ꯌꯥꯝ ꯑꯣꯏꯔꯤ꯫" "ꯑꯣꯏꯔꯤ, ꯑꯣꯏꯔꯤ꯫ ꯅꯪ ꯑꯉꯥꯡ ꯌꯥꯝ ꯑꯣꯏꯔꯤ꯫" ꯊꯣꯏꯍꯦꯟꯕ ꯃꯌꯥ ꯍꯤꯒꯠꯂꯒ, "ꯏꯃꯥꯁꯦ, ꯌꯥꯝꯕꯨꯡꯗꯤ ꯑꯣꯏꯔꯔꯣꯏ꯫ ꯑꯗꯨꯅꯅꯦ, ꯑꯩ ꯅꯨꯄꯤ ꯊꯤꯔꯒꯦ꯫ ꯑꯗꯨꯒ ꯅꯃꯧ ꯅꯨꯄꯤꯒ ꯑꯩꯒꯅꯦ, ꯄꯨꯟꯅ ꯂꯥꯏꯔꯤꯛ ꯇꯝꯕ ꯆꯠꯂꯒꯦ꯫" ꯋꯥꯗꯨ ꯇꯥꯕꯗ ꯆꯤꯡꯂꯦꯝꯕ ꯆꯥꯛ ꯈꯪꯉꯥ ꯍꯥꯏ꯫ "ꯍꯩ, ꯇꯥꯅꯤꯡꯗꯦ, ꯅꯃꯤꯠ ꯐꯥꯎꯕ ꯀꯥꯛꯇ꯭ꯔꯤ, ꯅꯨꯄꯤ ꯊꯤꯔꯒꯦ ꯀꯥꯏꯅ꯫" "ꯏꯃꯥꯁꯤꯅ ꯅꯊꯟꯗ ꯂꯩꯍꯧꯕ ꯅꯨꯡꯉꯥꯏꯇꯦ ꯍꯥꯏꯕꯗꯨꯗ ꯍꯥꯏꯕꯤꯕꯅꯤ ꯀꯩꯅꯣ꯫ ꯅꯌꯥꯝꯕꯁꯤꯅ ꯅꯨꯄꯤ ꯊꯤꯌꯨ ꯌꯥꯗ꯭ꯔꯦ, ꯑꯗꯨꯒ ꯃꯁꯤꯅ ꯅꯨꯄꯤ ꯊꯤꯅꯤꯡꯕꯅ ꯌꯥꯗ꯭ꯔꯦꯅꯦ꯫" ꯔꯥꯖꯇꯨ ꯇꯜꯂꯞꯅ ꯋꯥ ꯉꯥꯡꯂꯛꯏ꯫ "ꯅꯣꯏꯕꯨ ꯆꯥꯛꯁꯦ ꯑꯃꯨꯛꯇ ꯐꯖꯅ ꯆꯥꯁꯤꯗꯅ꯫" ꯔꯥꯖꯅ ꯍꯥꯏꯔꯛꯄꯗꯒꯤ ꯑꯍꯨꯝꯗꯨ ꯀꯩꯁꯨꯝ ꯍꯥꯏꯗꯅ ꯆꯥꯛꯇꯨ ꯇꯨꯃꯤꯟ ꯇꯨꯃꯤꯟꯅ ꯆꯥꯅꯈ꯭ꯔꯦ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯑꯌꯨꯛꯀꯤ ꯄꯨꯡ 7 ꯍꯦꯜꯂꯛꯄ ꯑꯗꯥꯏꯒꯤ ꯃꯇꯝꯅꯤ꯫ ꯊꯔꯤꯛ ꯃꯆꯥꯕꯨ ꯍꯧꯗꯣꯛꯄ ꯂꯥꯛꯏ꯫ "ꯏꯕꯦꯝꯃ, ꯕꯦꯝꯃ, ꯅꯪꯕꯨ ꯍꯧꯒꯠꯂꯣꯅꯦ꯫" ꯌꯥꯏꯐꯕꯤ ꯌꯥꯝꯅ ꯇꯟꯅ, "ꯏꯃꯥ, ꯑꯁ, ꯉꯥꯛꯇ ꯇꯨꯝꯈꯤꯒꯦꯕ꯫" "ꯍꯩ ꯍꯩ, ꯄꯨꯡꯁꯦ 7:30 ꯍꯦꯜꯂꯦꯅꯦ ꯅꯪꯕꯣ꯫" ꯌꯥꯏꯐꯕꯤ ꯃꯃꯤꯠ ꯈꯪꯁꯤꯡ ꯍꯦꯛ ꯁꯤꯡꯉꯤ꯫ "ꯍꯥ? ꯑꯁ, ꯑꯩ ꯆꯠꯂꯦ ꯂꯣꯏꯁꯤꯟꯕ꯫" ꯑꯁꯤ ꯍꯥꯏꯔꯒ ꯐꯃꯨꯡꯗꯒꯤ ꯐꯟ ꯆꯣꯡꯊꯔꯒ ꯃꯅꯤꯡꯂꯣꯝꯗ ꯆꯦꯟꯈ꯭ꯔꯦ꯫ ꯁ꯭ꯀꯨꯜꯗꯅꯤ ꯕꯤꯀꯤꯅ, "ꯚꯥꯏ, ꯌꯥꯏꯐꯕꯤꯁꯦ ꯅꯣꯏ ꯌꯥꯝꯕꯨꯡꯗ ꯐꯖꯅ ꯉꯥꯎꯖꯕ ꯃꯥꯜꯂꯤꯕꯣ꯫" ꯊꯣꯏꯍꯦꯟꯕꯁꯨ ꯅꯨꯡꯉꯥꯏꯇꯅ, "ꯚꯥꯏ, ꯑꯣꯏꯗꯧ ꯃꯥꯟꯗ꯭ꯔꯦꯗ ꯑꯩꯁꯦ꯫ ꯑꯩꯈꯣꯏ ꯌꯥꯝꯕꯨꯡꯅꯕꯨ ꯅꯨꯡꯁꯤꯔꯗꯤ ꯂꯧꯖꯁꯅꯣ, ꯑꯩ ꯄꯨꯝꯅꯃꯛ ꯈꯥꯡꯒꯦ꯫ ꯑꯗꯣ ꯌꯥꯝꯕꯨꯡꯅ ꯄꯥꯝꯗ꯭ꯔꯗꯤ ꯃꯥꯗꯤ ꯑꯇꯩꯒꯤ ꯑꯣꯏꯕ ꯌꯥꯔꯣꯏ꯫" "ꯍꯣꯏꯁꯦ, ꯑꯗꯣ ꯃꯥꯅ ꯅꯣꯏ ꯌꯥꯝꯕꯨꯡ ꯉꯥꯎꯖꯕꯁꯤꯗꯤ ꯈꯪꯗꯕ ꯀꯅꯥꯕꯨ ꯂꯩꯔꯝꯃꯔꯣꯏ꯫ ꯑꯣꯖꯥ ꯐꯥꯎꯕ ꯈꯪꯕ ꯌꯥꯎꯕꯅꯦ꯫ ꯑꯁ, ꯋꯥꯔꯤꯗꯤꯕ꯫" "ꯑꯁꯦꯡꯕꯅꯦ꯫ ꯑꯗꯣ ꯚꯥꯏ, ꯂꯩꯁꯅꯥ ꯑꯣꯏꯅ ꯀꯣꯏꯔꯣ ꯀꯩꯅꯣ꯫" "ꯈꯪꯗꯦꯗ, ꯌꯥꯏꯐꯕꯤꯅ ꯌꯥꯔꯛꯑꯗꯤ ꯌꯥꯏꯐꯕꯤ ꯀꯣꯏꯅꯤ꯫ ꯃꯥꯅ ꯑꯩꯈꯣꯏ ꯌꯥꯝꯕꯨꯡꯒ ꯈꯪꯅꯔꯒꯅ ꯂꯩꯁꯅꯥꯁꯤꯅ ꯑꯩꯅ ꯑꯃꯨꯛ ꯀꯣꯏꯕ꯫" "ꯑꯠꯆꯥ, ꯌꯥꯝ ꯄꯛꯇꯤꯌꯦ꯫ ꯅꯪꯗꯤ ꯑꯅꯤꯃꯛ ꯄꯥꯝꯂꯒ ꯂꯩꯔꯤꯕ ꯑꯣꯏꯔꯦ꯫ ꯌꯥꯔꯦ ꯁꯛ, ꯂꯥꯛꯑꯣ꯫" ꯑꯅꯤꯗꯨ ꯀ꯭ꯂꯥꯁꯇ ꯆꯪꯈ꯭ꯔꯦ꯫ ꯑꯁꯨꯝꯅ ꯕ꯭ꯔꯦꯛꯀꯤ ꯃꯇꯝꯅꯤ꯫ ꯆꯤꯡꯂꯦꯝꯕ ꯑꯣꯖꯥ ꯑꯃꯒ ꯋꯥꯔꯤ ꯁꯥ ꯁꯥꯗꯅ ꯆꯠꯄꯗꯨꯗ ꯌꯥꯏꯐꯕꯤꯒ ꯂꯩꯁꯅꯥꯒꯁꯨ ꯂꯨꯝꯅ ꯂꯨꯝꯅ ꯂꯥꯛꯑꯒ ꯃꯈꯨꯠꯇ ꯄꯥꯏꯔꯤꯕ ꯆꯦ ꯑꯗꯨ ꯂꯩꯁꯅꯥꯗ ꯄꯤꯔꯒ, "ꯁꯦ, ꯅꯪ ꯂꯪꯉꯣ꯫ ꯑꯃꯨꯛꯅꯦ, ꯑꯣꯖꯥ ꯃꯀꯣꯛ ꯑꯇꯥꯡꯕꯁꯤꯗ ꯄꯥꯟꯈꯤꯅꯤꯀꯣ꯫" "ꯑꯁ, ꯑꯃꯨꯛ ꯁꯣꯏꯗꯅ ꯄꯥꯟꯈꯤꯗꯅꯅꯦ ꯑꯩꯀꯣ꯫" "ꯁꯠ ꯂꯪꯉꯣꯍꯦ, ꯀꯩꯅꯣ ꯈꯪꯗꯦꯃꯦ, ꯊꯦꯡꯈ꯭ꯔꯅꯤꯕ꯫ ꯑꯃꯨꯛ ꯑꯇꯩ ꯑꯣꯖꯥꯅ ꯎꯅꯤꯅꯦ꯫" ꯑꯅꯤꯗꯨ ꯏꯟꯅ ꯏꯟꯅꯗꯅ ꯁꯨꯝ ꯂꯥꯛꯏ꯫ ꯂꯩ ꯄꯔꯦꯡ ꯄꯔꯦꯡ ꯊꯥꯔꯤꯕ ꯑꯗꯨꯒꯤ ꯃꯔꯨꯝꯗ ꯂꯨꯝꯃꯒ ꯂꯩꯁꯅꯥꯅ ꯆꯦ ꯑꯗꯨ ꯁꯠ ꯂꯪꯕꯗ ꯆꯤꯡꯂꯦꯝꯕꯒ ꯆꯠꯃꯤꯟꯅꯔꯤꯕ ꯑꯣꯖꯥ ꯑꯗꯨꯒꯤ ꯃꯀꯣꯛꯇ ꯁꯠ ꯍꯦꯛ ꯄꯥꯟꯈ꯭ꯔꯦ꯫ ꯑꯗꯨ ꯎꯕꯗ ꯑꯅꯤꯗꯨ ꯃꯆꯤꯟ ꯈꯨꯝꯃꯒ ꯀꯟꯅ ꯆꯦꯟꯈ꯭ꯔꯦ꯫ ꯁꯅꯥꯇꯣꯝꯕ ꯃꯀꯣꯛ ꯑꯇꯥꯡꯕ ꯑꯗꯨꯗ ꯆꯦ ꯑꯃꯗ ꯅꯨꯡ ꯌꯣꯝꯂꯒ ꯂꯪꯉꯛꯄ ꯑꯗꯨꯗ ꯃꯀꯣꯛ ꯑꯗꯨ ꯄꯥꯏꯔꯒ ꯃꯅꯤꯡꯗ ꯐꯠ ꯑꯣꯟꯊꯣꯔꯛꯏ꯫ ꯆꯤꯡꯂꯦꯝꯕꯁꯨ ꯀꯩꯅꯣ ꯈꯟꯅ, "ꯁꯥꯔ, ꯀꯩꯗꯧꯕꯤꯔꯒꯦ?" "ꯀꯔꯝꯕ ꯑꯉꯥꯡꯅꯣ? ꯆꯦꯔ ꯅꯨꯡꯂ ꯑꯃ ꯂꯪꯉꯛꯄ?" ꯑꯁꯤ ꯀꯩꯅꯣ ꯈꯟꯅ ꯀꯣꯏꯂꯩ ꯂꯩꯔꯒ ꯌꯦꯡꯉꯤ꯫ ꯆꯤꯡꯂꯦꯝꯕꯁꯨ ꯀꯩꯅꯣ ꯈꯟꯅ ꯉꯛꯆꯥꯟꯅꯅ, "ꯀꯩꯅꯣꯅꯦ ꯍꯥꯏꯁꯤꯕꯣ? ꯁꯤꯗꯗꯤ ꯀꯅꯥꯝꯁꯨ ꯂꯩꯇꯦꯅ꯫" "ꯑꯁ, ꯈꯪꯗ꯭ꯔꯦꯗ꯫ ꯑꯗꯣ ꯁꯥꯔ, ꯑꯩ ꯑꯃꯨꯛꯇ꯫" ꯑꯁꯤ ꯍꯥꯏꯔꯒ ꯇꯣꯏꯂꯦꯠ ꯂꯩꯕ ꯑꯗꯣꯝꯗ ꯆꯪꯈ꯭ꯔꯦ꯫ ꯆꯤꯡꯂꯦꯝꯕꯁꯨ ꯀꯣꯏꯂꯩ ꯂꯩꯗꯨꯅ ꯌꯦꯡꯕꯗ ꯆꯦ ꯃꯇꯨꯝ ꯑꯃ ꯇꯥꯁꯤꯟꯗꯨꯅ ꯂꯩꯕ ꯑꯗꯨ ꯎꯕꯗ ꯀꯩꯁꯨ ꯈꯟꯊꯗꯅ ꯐꯠ ꯈꯨꯜꯂꯤ꯫ ꯑꯗꯨꯒ ꯍꯥꯡꯗꯣꯛꯂꯒ ꯄꯥꯕꯗ ꯃꯃꯤꯠ ꯑꯗꯨ ꯂꯥꯎꯊꯣꯛꯑꯒ ꯌꯦꯡꯉꯤ꯫ ꯑꯗꯨꯒ ꯐꯠ ꯊꯨꯞꯄꯒ ꯄꯣꯀꯦꯠꯇ ꯍꯥꯞꯆꯤꯟꯈ꯭ꯔꯦ꯫ ꯁꯣꯝꯗꯅ ꯂꯩꯁꯅꯥꯒ ꯌꯥꯏꯐꯕꯤꯒꯗꯨ ꯁꯣꯔ ꯊꯕꯦꯠ ꯊꯕꯦꯠ ꯍꯣꯜꯂꯒ ꯆꯦꯜꯂꯛꯄꯅ ꯋꯥꯔꯗꯨꯅ ꯂꯦꯞꯄꯒ ꯂꯝꯄꯥꯛ ꯑꯗꯨꯗ ꯐꯠ ꯍꯦꯛ ꯐꯝꯃꯤ꯫ ꯌꯥꯏꯐꯕꯤ ꯈꯔ ꯁꯥꯎꯔꯞꯅ, "ꯍꯩ, ꯁꯣꯅꯣ, ꯑꯩꯅ ꯍꯥꯏꯗ꯭ꯔꯥ? ꯁꯤ ꯀꯩ ꯁꯥꯔꯦ? ꯑꯗꯨꯏ ꯑꯣꯖꯥ ꯀꯣꯛꯇꯥꯡꯗꯨꯅ ꯎꯔꯗꯤ ꯌꯦꯡꯉꯣ꯫ ꯀꯩꯅꯣꯕ? ꯑꯁ!" "ꯑꯩꯅꯔꯣ ꯑꯗꯨꯕꯨ, ꯍꯥ? ꯃꯤ ꯁꯣꯏꯗꯅ ꯄꯥꯟꯈ꯭ꯔꯒ?" ꯌꯥꯏꯐꯕꯤ ꯂꯩꯁꯅꯥꯒꯤ ꯂꯨꯈꯝꯗ ꯊꯥꯔꯒ, "ꯅꯀꯣꯛꯇꯣ ꯌꯥꯎꯗꯦꯕ ꯅꯪ꯫" "ꯑꯌꯣꯃ, ꯍꯩ, ꯍꯤꯡꯆꯥꯕꯤ, ꯀꯩꯅꯣꯕ, ꯅꯥꯏꯅꯦ꯫ ꯌꯥꯔꯦ ꯂꯥꯛꯑꯣ, ꯀ꯭ꯂꯥꯁ ꯌꯥꯎꯔꯁꯦ꯫" ꯑꯅꯤꯗꯨꯁꯨ ꯀ꯭ꯂꯥꯁꯇ ꯆꯪꯂꯛꯏ, ꯑꯗꯨꯒ ꯐꯝꯃꯒ ꯂꯩꯈ꯭ꯔꯦ꯫ ꯉꯥꯏꯍꯥꯛꯀꯤ ꯃꯇꯨꯡ ꯀ꯭ꯂꯥꯁ ꯍꯧꯅꯕ ꯑꯣꯖꯥꯁꯨ ꯆꯪꯂꯛꯇꯨꯅ ꯀ꯭ꯂꯥꯁ ꯃꯊꯪ ꯃꯊꯪ ꯂꯣꯏꯈ꯭ꯔꯦ꯫ ꯁꯨꯇꯤ ꯊꯥꯔꯗꯨꯅ ꯑꯅꯤꯗꯨ ꯋꯥꯔꯤ ꯁꯥ ꯁꯥꯗꯅ ꯊꯣꯛꯂꯛꯏ꯫ ꯒꯦꯠꯇ ꯆꯤꯡꯂꯦꯝꯕ ꯂꯦꯞꯄꯒ ꯂꯩꯔꯝꯃꯤ꯫ ꯑꯅꯤꯗꯨꯁꯨ ꯎꯔꯗꯨꯅ ꯋꯥꯒ ꯉꯥꯡꯈꯤꯗ꯭ꯔꯦ꯫ ꯆꯞ ꯍꯦꯛꯇ ꯂꯦꯞꯄꯤ꯫ ꯑꯗꯨꯒ ꯍꯥꯏꯐꯦꯠ ꯍꯥꯏꯐꯦꯠ ꯆꯤꯡꯂꯦꯝꯕꯗ ꯌꯦꯡꯂꯒ ꯆꯠꯂꯤ꯫ ꯆꯤꯡꯂꯦꯝꯕꯁꯨ ꯑꯅꯤꯗꯨ ꯎꯔꯗꯨꯅ ꯃꯣꯃꯣꯟ ꯅꯣꯛꯑꯒ ꯌꯦꯡꯉꯤ꯫ ꯑꯅꯤꯗꯨꯅ ꯆꯤꯡꯂꯦꯝꯕꯒꯤ ꯃꯄꯥ ꯌꯧꯔꯛꯄ ꯑꯗꯥꯏꯗ ꯆꯤꯡꯂꯦꯝꯕꯅ ꯇꯞꯅ, "ꯅꯣꯏ ꯑꯅꯤ ꯀꯩꯗ ꯆꯠꯇꯣꯏꯅꯣ?" ꯑꯅꯤꯗꯨ ꯈꯪꯄ꯭ꯔꯦꯛ ꯍꯦꯛ ꯈꯪꯉꯤ꯫ ꯑꯗꯨꯒ ꯋꯥꯗꯤ ꯉꯥꯡꯗꯕꯤ ꯀꯤꯔꯨꯞ ꯀꯤꯔꯨꯞ ꯇꯧꯔꯒ ꯆꯤꯡꯂꯦꯝꯕꯗ ꯌꯦꯡꯂꯛꯏ꯫ ꯆꯤꯡꯂꯦꯝꯕ ꯑꯃꯨꯛꯁꯨ, "ꯅꯣꯏ ꯑꯅꯤꯗꯅꯦ ꯑꯩꯅ ꯍꯥꯏꯁꯦ꯫" ꯂꯩꯁꯅꯥ ꯇꯞꯂꯞꯅ, "ꯁꯥꯔ, ꯈꯣꯡꯅ ꯆꯠꯇꯣꯏꯅꯦ꯫" "ꯂꯥꯛꯑꯣ, ꯑꯩ ꯅꯣꯏ ꯑꯅꯤꯒꯤ ꯃꯃꯥ ꯕꯕꯥꯁꯨ ꯍꯥꯏꯐꯦꯠ ꯎꯅꯒꯦ꯫" ꯑꯅꯤꯗꯨꯗꯤ ꯆꯤꯡꯂꯦꯝꯕꯒꯤ ꯋꯥꯗꯨꯗ ꯂꯋꯥꯏ ꯁꯥꯠꯈ꯭ꯔꯦ꯫ ꯏꯄꯥ ꯄꯥꯈꯠꯅ ꯌꯥꯏꯐꯕꯤꯅ, "ꯁꯥꯔ, ꯌꯥꯔꯅꯤꯌꯦ, ꯑꯩꯈꯣꯏ ꯑꯗꯨꯝ ꯆꯠꯆꯒꯦ꯫" "ꯍꯩꯃꯥ, ꯃꯃꯥ ꯕꯕꯥ ꯎꯅꯒꯦ ꯍꯥꯏꯕꯅꯦ꯫" ꯑꯅꯤꯗꯨ ꯎꯄꯥꯏ ꯂꯩꯇꯦ꯫ ꯃꯣꯏ ꯑꯅꯤꯁꯨ ꯆꯤꯡꯂꯦꯝꯕꯒꯤ ꯒꯥꯔꯤꯗ ꯀꯥꯈꯠꯂꯒ ꯐꯝꯃꯤ꯫ ꯇꯟꯖꯥ ꯑꯗꯨꯗ ꯊꯣꯏꯍꯟꯕꯗꯨ ꯊꯣꯛꯂꯛꯑꯒ, "ꯌꯥꯝꯕꯣ, ꯑꯩꯅ ꯀꯥꯏꯗ ꯍꯟꯗꯣꯏꯕ?" "ꯅꯪ ꯅꯣꯏ ꯗꯥ ꯗꯌꯥꯒ ꯍꯟꯈ꯭ꯔꯣ, ꯑꯩ ꯁꯣꯝꯗ ꯆꯠꯇ ꯌꯥꯗ꯭ꯔꯦ꯫" ꯑꯁꯤ ꯍꯥꯏꯔꯒ ꯒꯥꯔꯤ ꯑꯗꯨ ꯊꯧꯔꯒ ꯌꯥꯏꯐꯕꯤ ꯍꯣꯏꯔꯣꯝꯗ ꯆꯠꯈ꯭ꯔꯦ꯫ ꯕꯤꯀꯤ ꯑꯃꯗꯤ ꯊꯣꯏꯍꯟꯕ ꯉꯛꯅ ꯌꯦꯡꯂꯒ ꯂꯩꯍꯧꯏ꯫ ꯕꯤꯀꯤꯅ, "ꯀꯩꯅꯣ ꯚꯥꯏ, ꯅꯣꯏ ꯌꯥꯝꯕꯨꯡꯁꯦ ꯑꯉꯥꯡꯁꯤꯗ ꯑꯃꯨꯛ ꯄꯥꯝꯃꯤꯖꯥꯠꯂꯣ?" "ꯈꯪꯗꯦꯗ ꯑꯩ꯫ ꯑꯁ, ꯃꯊꯥ ꯁꯥꯏ꯫ ꯂꯥꯛꯑꯣ, ꯆꯠꯂꯁꯤ꯫" ꯗꯌꯥ ꯆꯪꯂꯛꯇꯨꯅ, "ꯂꯥꯛꯑꯣꯗꯅ꯫ ꯚꯥꯏ, ꯂꯥꯛꯑꯣꯍꯦ, ꯑꯩꯈꯣꯏ ꯇꯥꯃꯣꯒ ꯄꯨꯟꯅ ꯍꯟꯈ꯭ꯔꯁꯦ꯫" "ꯍꯣꯏ꯫" ꯁꯣꯝꯗ ꯑꯍꯨꯝꯗꯨꯁꯨ ꯌꯥꯏꯐꯕꯤ ꯍꯣꯏ ꯊꯣꯡꯒꯥꯜ ꯌꯧꯁꯤꯜꯂꯛꯏ꯫ ꯒꯥꯔꯤ ꯑꯗꯨ ꯈꯥꯝꯃꯒ ꯀꯨꯝꯃꯛꯏ꯫ ꯆꯤꯡꯂꯦꯝꯕꯅ, "ꯁꯤ ꯌꯥꯏꯐꯕꯤ ꯅꯣꯏꯒꯤ ꯌꯨꯝꯂꯥ?" "ꯑꯧ, ꯃꯥꯅꯤ ꯁꯥꯔ꯫" "ꯂꯩꯁꯅꯥ, ꯅꯣꯏꯒꯤꯗꯤ ꯀꯔꯣꯝꯗꯅꯣ?" "ꯁꯥꯔ, ꯃꯃꯥꯡꯗ ꯂꯩꯍꯧꯔꯦ꯫" "ꯍꯩꯃꯥ, ꯉꯁꯥꯏꯅ ꯍꯥꯏꯕ ꯌꯥꯗ꯭ꯔꯣ?" "ꯁꯥꯔ, ꯌꯥꯏꯐꯕꯤ ꯍꯣꯏꯗ ꯍꯥꯟꯅ ꯆꯪꯂꯁꯦ ꯇꯧꯅꯦ꯫" ꯑꯁꯨꯝꯅ ꯑꯍꯨꯝꯗꯨꯁꯨ ꯆꯪꯂꯛꯏ꯫ ꯌꯥꯏꯐꯕꯤꯗꯤ ꯉꯁꯥꯏ ꯆꯦꯜꯂꯝꯂꯨꯕ ꯑꯗꯨꯗ ꯃꯃꯥꯗ ꯍꯥꯏꯗꯣꯛꯈꯤꯗ꯭ꯔꯥ ꯈꯟꯗꯨꯅ ꯃꯁꯥ ꯑꯗꯨ ꯄꯥꯈꯠꯄꯅ ꯂꯣꯏꯔꯦ꯫ ꯊꯥꯔꯤꯛꯁꯨ ꯊꯣꯛꯂꯛꯂꯗꯨꯅ, "ꯍꯩꯃꯥ, ꯏꯕꯦꯝꯃ, ꯅꯪ ꯍꯜꯂꯛꯑꯕꯣ? ꯏꯕꯨꯡꯉꯣꯁꯤꯅ ꯀꯅꯥ?" ꯂꯩꯁꯅꯥꯅ, "ꯃꯃꯥ, ꯑꯩꯈꯣꯏ ꯁꯥꯔꯅꯦ, ꯁ꯭ꯀꯨꯜꯒꯤ꯫ ꯃꯃꯥꯒ ꯋꯥꯔꯤ ꯁꯥꯟꯅꯒꯦꯅ꯫" "ꯍꯩꯃꯥ, ꯏꯕꯨꯡꯉꯣ, ꯏꯕꯨꯡꯉꯣ ꯁꯥꯔ, ꯂꯥꯛꯑꯣ, ꯂꯥꯛꯑꯣ, ꯀꯥꯈꯠꯂꯣ꯫" "ꯍꯣꯏ, ꯏꯗꯣꯝꯆꯥ꯫" ꯑꯁꯤ ꯍꯥꯏꯔꯒ ꯀꯥꯈꯠꯂꯤ, ꯑꯗꯨꯒ ꯊꯥꯔꯤꯕ ꯃꯣꯔꯥ ꯑꯗꯨꯗ ꯐꯝꯃꯒ ꯂꯩ꯫ "ꯍꯩ, ꯏꯕꯦꯝꯃ, ꯅꯣꯏ ꯁꯥꯔꯅ ꯆꯥꯅꯕ ꯍꯩ ꯃꯍꯤ ꯀꯩꯀꯥ ꯑꯃꯇ ꯁꯦꯝꯃꯨꯆꯣ꯫ ꯍꯣꯏ, ꯏꯃꯥ꯫ ꯑꯦ, ꯌꯥꯔꯦ ꯏꯟꯗꯣꯝꯆꯥ, ꯑꯩ ꯀꯩꯝ ꯆꯥꯅꯤꯡꯗ꯭ꯔꯦ꯫ ꯌꯥꯏꯐꯕꯤ, ꯁꯦꯝꯃꯨꯔꯅꯨ꯫ ꯑꯗꯨꯏ ꯁꯔꯨꯛ ꯁꯤꯗ ꯐꯝꯃꯣ, ꯋꯥ ꯈꯟꯅꯁꯦ꯫ ꯌꯥꯏꯐꯕꯤꯁꯨ ꯄꯥꯈꯠꯄꯣꯏ ꯀꯩꯕꯣꯏ ꯇꯧꯔꯒ ꯃꯁꯥꯒꯗꯨ ꯏꯐꯤꯡ ꯐꯤꯡꯅ ꯐꯠ ꯐꯝꯃꯤ꯫ ꯊꯥꯔꯤꯕ ꯃꯣꯔꯥ ꯑꯗꯨ ꯍꯟꯅ ꯇꯨꯅ ꯌꯦꯡꯗꯕꯅ ꯃꯣꯔꯥꯗ ꯐꯝꯗꯕ ꯃꯈꯩ ꯂꯩꯕꯥꯛꯇ ꯍꯦꯛꯇ ꯐꯝꯈ꯭ꯔꯦ꯫ ꯑꯣꯏꯃꯥ! ꯑꯁꯤ ꯍꯥꯏꯔꯒ ꯃꯈꯥꯗ ꯇꯥꯁꯤꯜꯂꯤ꯫ ꯍꯩ, ꯅꯃꯥꯏ ꯊꯛꯈ꯭ꯔꯦꯅꯦ ꯃꯁꯤ ꯑꯉꯥꯡꯁꯦ꯫ ꯆꯤꯡꯂꯦꯝꯕꯁꯨ ꯍꯥꯏꯐꯦꯠ ꯅꯣꯛꯆꯩ꯫ ꯂꯩꯁꯅꯥꯅ ꯌꯥꯏꯐꯕꯤꯕꯨ ꯆꯤꯡꯈꯠꯂꯒ ꯐꯝꯍꯜꯂꯤ꯫ ꯌꯥꯏꯐꯕꯤ ꯏꯀꯥꯏꯕ ꯀꯩꯅꯣ ꯈꯪꯗꯕꯅꯤ꯫ ꯑꯗꯨꯕꯨ ꯉꯁꯤꯗꯤ ꯇꯁꯦꯡꯅ ꯆꯤꯡꯂꯦꯝꯕꯒꯤ ꯃꯥꯡꯗ ꯏꯀꯥꯏꯔꯦ꯫ ꯏꯟꯗꯣꯝꯆꯥ, ꯑꯩꯅ ꯂꯥꯛꯂꯤꯕꯁꯤ ꯁꯨꯝꯗꯧꯕꯅꯤ꯫ ꯌꯥꯏꯐꯕꯤ ꯏꯄꯥ ꯄꯥꯈꯠꯅ ꯉꯥꯡꯂꯤꯕ ꯑꯗꯨ ꯀꯩꯅꯣ ꯈꯪꯖꯗꯕꯤ, "ꯑꯣ, ꯁꯥꯔ, ꯑꯩ ꯂꯥꯜꯂꯦ, ꯃꯇꯨꯡ ꯇꯧꯖꯔꯔꯣꯏ꯫" ꯆꯤꯡꯂꯦꯝꯕꯗꯨ ꯏꯉꯛ ꯉꯛꯅ ꯌꯦꯡꯂꯒ ꯂꯩ꯫ "ꯍꯩ, ꯀꯩꯅꯣꯅꯦ? ꯅꯪ ꯑꯣꯖꯥꯅ ꯍꯥꯏꯁꯦ ꯍꯥꯟꯅ ꯇꯥꯎꯅꯦ꯫" ꯂꯩꯁꯅꯥꯅ ꯌꯥꯏꯐꯕꯤꯗ ꯈꯨꯅꯤꯡꯅ ꯏꯜꯂꯤ꯫ ꯌꯥꯏꯐꯕꯤꯁꯨ ꯒ꯭ꯌꯥꯟ ꯇꯥꯔꯗꯨꯅ ꯂꯠ ꯂꯠ ꯇꯧꯔꯒ, "ꯑꯁ, ꯁꯣꯏꯕꯅꯦ, ꯁꯥꯔ꯫" "ꯀꯩꯁꯨ ꯀꯥꯏꯗꯦꯗ꯫ ꯏꯟꯗꯣꯝꯆꯥ, ꯌꯥꯏꯐꯕꯤꯒ ꯂꯩꯁꯅꯥꯒꯁꯦ ꯑꯩꯅ ꯇ꯭ꯌꯨꯁꯟ ꯇꯧꯒꯦ ꯈꯜꯂꯦ꯫ ꯃꯣꯏ ꯑꯅꯤꯁꯦ ꯂꯥꯏꯔꯤꯛꯇ ꯀꯌꯥ ꯈꯣꯏꯖꯪꯗꯦ꯫ ꯂꯥꯏꯔꯤꯛꯇ ꯊꯋꯥꯏ ꯌꯥꯎꯗꯦ ꯍꯥꯏꯗꯨꯅ ꯀꯩꯁꯨ ꯊꯧꯋꯥ ꯁꯥꯗꯕꯗꯣ ꯑꯩꯗꯤ ꯄꯥꯝꯗꯦ꯫ ꯑꯩ ꯃꯣꯏ ꯑꯅꯤꯁꯦ ꯂꯥꯏꯔꯤꯛ ꯅꯤꯡꯊꯤꯖꯅ ꯇꯥꯛꯄꯤꯔꯒꯦ꯫ ꯑꯃꯨꯛꯇ ꯁꯦꯝꯖꯅꯤꯡꯉꯦ꯫ ꯃꯣꯏꯅ ꯑꯆꯧꯕ ꯃꯥꯏ ꯄꯥꯛꯄ ꯒ꯭ꯌꯥꯟ ꯇꯥꯕ ꯑꯣꯏꯕꯁꯦ ꯑꯩꯈꯣꯏꯒꯤꯁꯨ ꯑꯃꯗꯤ ꯏꯟꯗꯣꯝꯆꯥꯒꯤꯁꯨ ꯃꯥꯏꯅꯦ꯫" ꯊꯔꯤꯛ ꯉꯥꯏꯍꯥꯛ ꯇꯨꯃꯤꯟꯅ ꯂꯩꯔꯕ ꯃꯇꯨꯡꯗ ꯇꯞꯅ, "ꯏꯕꯨꯡꯉꯣ ꯁꯥꯔ, ꯑꯩꯁꯨ ꯏꯆꯥꯁꯦ ꯂꯥꯏꯔꯤꯛ ꯐꯖꯅ ꯇꯝꯍꯟꯅꯤꯡꯉꯦ꯫ ꯑꯗꯨꯕꯨ ꯏꯃꯨꯡ ꯃꯅꯨꯡꯒꯤ ꯐꯤꯕꯝꯁꯤꯗ ꯀꯩꯅꯣ ꯈꯪꯗ꯭ꯔꯦ꯫ ꯃꯄꯥꯗꯨꯗꯪꯒ ꯂꯩꯔꯝꯃꯗꯤꯅꯦ ꯐꯒꯗꯕꯅꯤ꯫ ꯏꯃꯨꯡ ꯍꯣꯠꯅꯕꯒ ꯃꯥꯒꯤ ꯂꯥꯏꯔꯤꯛ ꯂꯥꯏꯁꯨ ꯇꯝꯕꯒꯤ ꯍꯣꯠꯅꯕꯒꯁꯦ ꯃꯥꯏꯄꯨꯅꯕ ꯉꯝꯃꯛꯇ꯭ꯔꯦ꯫" "ꯑꯦ, ꯏꯟꯗꯣꯝꯆꯥ, ꯋꯥꯈꯜꯗꯣ ꯑꯣꯟꯅꯔꯦ꯫ ꯑꯩ ꯃꯣꯏꯒꯤ ꯄꯩꯁꯥ ꯀꯩꯁꯨ ꯍꯥꯏꯔꯣꯏ꯫ ꯃꯁꯤꯗꯤ ꯑꯣꯖꯥ ꯑꯃꯅ ꯁꯥꯇ꯭ꯔ ꯑꯃꯒꯤ ꯇꯧꯐꯝ ꯊꯣꯛꯄ ꯃꯊꯧꯅꯦ꯫ ꯁ꯭ꯀꯨꯜ ꯁꯨꯇꯤ ꯊꯥꯕꯁꯦ ꯄꯨꯡ 2ꯗꯅꯦ꯫ ꯑꯗꯨꯅ ꯁꯨꯇꯤ ꯊꯥꯕ ꯃꯇꯝꯁꯤꯗꯩ ꯄꯨꯡ 3 ꯑꯗꯥꯏꯗꯩꯅ ꯄꯨꯡ 4:30 ꯐꯥꯎꯕꯗꯪꯅꯦ ꯁꯤꯗ ꯂꯧꯕ ꯂꯥꯛꯄ ꯆꯠꯄ ꯀꯩꯗꯣ ꯑꯩ ꯑꯗꯨꯝ ꯇꯧꯒꯦ꯫ ꯑꯩꯒꯤ ꯏꯅꯥꯎ ꯑꯃꯁꯨ ꯂꯩ, ꯃꯣꯏꯒ ꯀ꯭ꯂꯥꯁꯃꯦꯠꯅꯦ꯫ ꯑꯗꯨꯅ ꯃꯣꯏꯒ ꯄꯨꯟꯅ ꯇꯥꯛꯀꯦꯅ ꯈꯟꯕꯅꯦ꯫ ꯐꯔꯦ, ꯐꯔꯦ, ꯑꯩꯁꯨ ꯌꯥꯔꯒꯦ ꯏꯕꯨꯡꯉꯣ꯫ ꯆꯤꯡꯂꯦꯝꯕ ꯍꯥꯏꯐꯦꯠ ꯅꯣꯛꯑꯒ, ꯌꯥꯝ ꯅꯨꯡꯉꯥꯏꯖꯔꯦ꯫ ꯑꯗꯨꯗꯤ ꯏꯗꯣꯝꯆꯥ, ꯑꯩ ꯑꯃꯨꯛ, ꯌꯥꯏꯐꯕꯤ, ꯆꯠꯂꯨꯈꯤꯒꯦꯀꯣ꯫ ꯂꯩꯁꯅꯥ ꯍꯣꯏꯗꯁꯨ ꯆꯪꯒꯗꯕꯅꯦ꯫ ꯐꯅꯤ, ꯐꯅꯤ ꯏꯕꯨꯡꯉꯣ꯫ ꯁꯥꯔ, ꯑꯩ ꯑꯃꯨꯛ ꯂꯩꯍꯧꯔꯒꯦ꯫ ꯑꯁꯨꯝꯅ ꯂꯩꯁꯅꯥ ꯍꯣꯏꯗꯁꯨ ꯆꯤꯡꯂꯦꯝꯕꯅ ꯐꯖꯅ ꯍꯥꯏꯔꯝꯂꯕ ꯃꯇꯨꯡ ꯃꯌꯨꯝꯗ ꯍꯜꯂꯛꯏ꯫ ꯊꯣꯏꯍꯦꯟꯕ ꯃꯥꯡꯒꯣꯟ ꯑꯗꯨꯗ ꯍꯪꯒꯠ ꯍꯟꯗ ꯆꯠꯂꯒ ꯂꯩꯔꯝꯃꯤ꯫ ꯆꯤꯡꯂꯦꯝꯕ ꯊꯣꯏꯍꯦꯟꯕꯒꯤ ꯃꯇꯧ ꯑꯗꯨꯗ, "ꯍꯩꯃꯥ, ꯀꯩꯅꯣ ꯅꯥꯎ, ꯅꯪꯅ ꯇꯧꯔꯤꯗꯨꯅ?" "ꯍꯥ? ꯌꯥꯝꯕꯣ, ꯑꯩꯗꯣ ꯁꯨꯝ ꯆꯠꯄ ꯁꯥꯟꯅꯩꯅꯦ꯫" "ꯑꯦ, ꯃꯥꯡꯒꯣꯟꯁꯤꯗ ꯅꯪꯗꯤ ꯀꯩꯗꯧꯕꯦ?" ꯊꯣꯏꯍꯦꯟꯕ ꯈꯨꯝꯐꯝ ꯈꯪꯗ꯭ꯔꯗꯨꯅ ꯏ ꯑꯥ ꯏ ꯑꯥ ꯇꯧꯔꯝꯃꯒ ꯊꯣꯡꯒꯥꯜꯗ ꯊꯣꯛꯈ꯭ꯔꯦ꯫ ꯆꯤꯡꯂꯦꯝꯕ ꯉꯛꯅ ꯌꯦꯡꯂꯒ ꯂꯩꯍꯧꯏ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯌꯥꯏꯐꯕꯤ ꯑꯃꯗꯤ ꯂꯩꯁꯅꯥ ꯁ꯭ꯀꯨꯜꯗ ꯂꯥꯛꯃꯤꯟꯅꯩ꯫ ꯒꯦꯠꯇ ꯕꯤꯀꯤꯒ ꯊꯣꯏꯍꯦꯟꯕꯒ ꯂꯩꯔꯝꯕ ꯑꯗꯨꯗ ꯑꯅꯤꯗꯨ ꯊꯣꯏꯍꯦꯟꯕꯗ ꯌꯦꯡꯂꯒ ꯌꯥꯏꯐꯕꯤꯅ ꯇꯞꯂꯞꯅ ꯆꯤꯔꯣꯟ ꯇꯧꯏ꯫ "ꯂꯩꯁꯅꯥ, ꯃꯣꯏꯒꯤ ꯉꯔꯥꯡꯒꯤ ꯈꯨꯍꯥꯏꯗꯣ, ꯁꯥꯔꯒ ꯊꯣꯏꯍꯦꯟꯕꯒꯁꯦ ꯃꯆꯤꯟ ꯃꯅꯥꯎ ꯃꯥꯟꯗ꯭ꯔꯣ?" "ꯑꯗꯨꯅꯦ, ꯃꯥꯜꯂꯦ꯫ ꯑꯗꯨꯒ ꯕꯤꯀꯤꯅ ꯁꯥꯔꯗ ꯌꯥꯒꯤ꯫ ꯌꯥꯏꯅꯦ ꯃꯣꯏꯁꯦ, ꯃꯌꯥꯝꯕꯅꯒ ꯑꯣꯖꯥ ꯑꯣꯏꯊꯗꯅ꯫" ꯑꯅꯤꯗꯨ ꯅꯣꯛ ꯅꯣꯛꯇꯅ ꯂꯥꯛꯏ꯫ ꯕꯤꯀꯤ ꯍꯣꯏꯒꯤ ꯃꯄꯥ ꯌꯧꯁꯤꯜꯂꯛꯄꯗ ꯑꯅꯤꯗꯨ ꯆꯪꯁꯤꯜꯂꯒ ꯂꯩꯁꯅꯥꯅ, "ꯊꯣꯏꯍꯦꯟꯕ, ꯑꯦꯛꯖꯥꯝꯒꯤ ꯃꯤꯒꯤꯗꯤꯅꯦ ꯐꯖꯅ ꯄꯥꯊꯔꯝꯃꯅꯤꯅꯦ, ꯅꯣꯏ ꯗꯗꯥꯅ ꯑꯣꯖꯥ ꯑꯣꯏꯕꯅꯤꯅ꯫" "ꯀꯥꯏꯗꯩꯅꯣꯗ, ꯑꯩꯈꯣꯏ ꯌꯥꯝꯕꯨꯡꯅꯅꯦ ꯑꯣꯖꯥ ꯑꯣꯏ ꯀꯥꯏꯅ ꯂꯥꯏꯔꯤꯛ ꯃꯌꯥꯝ ꯄꯥꯔꯝꯃꯅꯤꯗꯤ ꯍꯥꯏꯅꯨꯍꯦ꯫" "ꯑꯣꯏꯗꯕ ꯍꯥꯏꯅꯒꯨꯝꯁꯤꯗ, ꯁ꯭ꯀꯨꯜꯁꯤꯒꯤ ꯇꯣꯞꯄꯔꯒ ꯑꯣꯏꯕꯁꯤꯗꯤ ꯅꯌꯥꯝꯕꯅ ꯑꯣꯖꯥ ꯑꯣꯏ ꯇꯧꯕꯅꯤꯅꯦ꯫" ꯊꯣꯏꯍꯦꯟꯕꯗꯤ ꯇꯁꯦꯡꯅ ꯌꯥꯏꯐꯕꯤꯅꯒ ꯁꯨꯃꯥꯏꯅ ꯀꯧ ꯉꯥꯡꯗꯅ ꯍꯔꯥꯎ ꯍꯔꯥꯎ ꯂꯣꯏꯅꯕꯁꯤꯗ ꯍꯔꯥꯎꯕ ꯑꯃ ꯐꯥꯎꯔꯛꯑꯝꯃꯤ꯫ ꯊꯣꯏꯍꯦꯟꯕꯅ, "ꯏꯁ, ꯋꯥꯔꯤꯒꯗꯤ꯫ ꯑꯗꯣ ꯑꯩꯈꯣꯏꯅꯒ ꯅꯉꯣꯟꯗ ꯍꯥꯏꯕ ꯉꯥꯡꯕ ꯃꯌꯥꯝꯗꯣ ꯁꯥꯎꯅꯨꯀꯣ꯫ ꯑꯩ ꯁꯨꯝ꯫" "ꯑꯗꯨꯗꯤ ꯀꯩꯝ ꯈꯟꯗꯦꯗ꯫" ꯂꯩꯁꯅꯥ ꯑꯗꯨ ꯊꯣꯏꯍꯟꯕꯗ ꯂꯣꯟꯅ ꯂꯣꯟꯅ ꯌꯦꯡꯖꯩ꯫ ꯊꯣꯏꯍꯟꯕꯒꯤ ꯃꯤꯅꯣꯛ ꯈꯨꯗꯤꯡ ꯅꯨꯡꯁꯤꯕ ꯑꯁꯨꯝ ꯑꯁꯨꯝ ꯍꯦꯜꯂꯛꯄꯒꯨꯝꯅ ꯇꯧꯖꯩ꯫ ꯃꯥꯁꯨ ꯈꯪꯏ, ꯊꯣꯏꯍꯟꯕꯅ ꯌꯥꯏꯐꯕꯤꯕꯨ ꯄꯥꯝꯖꯩ꯫ ꯑꯗꯨꯅ ꯃꯍꯥꯛꯅ ꯃꯍꯥꯛꯀꯤ ꯅꯨꯡꯁꯤꯕ ꯑꯁꯤ ꯐꯣꯡꯗꯣꯛꯀꯦ ꯍꯥꯏꯅꯁꯨ ꯈꯜꯂꯝꯗꯦ꯫ ꯑꯁꯨꯝꯅ ꯊꯣꯏꯍꯟꯕ ꯑꯃꯗꯤ ꯌꯥꯏꯐꯕꯤ ꯀ꯭ꯂꯣꯁ ꯑꯣꯏꯕ ꯑꯁꯨꯝ ꯑꯁꯨꯝ ꯍꯦꯜꯂꯛꯏ꯫ ꯑꯁꯨꯝꯅ ꯑꯦꯛꯖꯥꯝꯒꯤ ꯃꯇꯝꯗꯤ ꯁꯨꯝ ꯍꯧꯖꯤꯟꯈꯤ꯫ 11ꯒꯤ ꯑꯦꯛꯖꯥꯝꯁꯨ ꯊꯥꯈ꯭ꯔꯦ꯫ ꯅꯨꯃꯤꯗꯥꯡꯒꯤ ꯃꯇꯝꯅꯤ꯫ ꯆꯤꯡꯂꯦꯝꯕ ꯃꯥꯒꯤ ꯀꯥꯗ ꯁꯨꯝ ꯍꯤꯞꯂꯒ ꯂꯩꯔꯤꯉꯩꯗ ꯌꯥꯏꯐꯕꯤꯕꯨ ꯈꯪꯅꯤꯡ ꯅꯤꯡꯁꯤꯡꯂꯛꯏ꯫ ꯌꯥꯏꯐꯕꯤꯒꯤ ꯏꯆꯝ ꯆꯝꯖꯕ, ꯋꯥ ꯉꯥꯡꯕꯗ ꯄꯜ ꯂꯩꯇꯕ ꯃꯑꯣꯡ ꯃꯇꯧ ꯑꯗꯨꯗ ꯃꯁꯥ ꯈꯟꯗ ꯃꯊꯟꯇ ꯃꯣꯃꯣꯟ ꯅꯣꯛꯆꯔꯝꯃꯤ꯫ ꯊꯣꯏꯍꯟꯕꯁꯨ ꯑꯗꯨ ꯃꯉꯥꯏ, ꯌꯥꯏꯐꯕꯤꯕꯨ ꯑꯁꯨꯝ ꯑꯁꯨꯝ ꯅꯨꯡꯁꯤꯕ ꯍꯦꯜꯂꯛꯏ꯫ ꯂꯩꯁꯅꯥꯅ ꯑꯃꯨꯛ ꯊꯣꯏꯍꯟꯕꯒ ꯀ꯭ꯂꯣꯁ ꯑꯣꯏꯕ ꯍꯦꯟꯕꯅ ꯃꯊꯃꯣꯏꯗꯨ ꯊꯣꯏꯍꯟꯕꯒꯤ ꯁꯛꯇꯝ ꯉꯥꯛꯇ ꯉꯥꯏꯈ꯭ꯔꯦ꯫ ꯌꯥꯏꯐꯕꯤꯁꯨ ꯑꯗꯨ ꯃꯉꯥꯏ, ꯆꯤꯡꯂꯦꯝꯕꯕꯨ ꯍꯥꯟꯅꯗꯤ ꯀ꯭ꯔꯁꯇꯪꯅꯤ, ꯍꯥꯏꯕꯗꯤ ꯄꯥꯝꯖꯕ ꯈꯛꯇꯃꯛ ꯑꯣꯏꯔꯝꯃꯤ꯫ ꯑꯗꯨꯕꯨ ꯑꯁꯨꯝ ꯑꯁꯨꯝ ꯅꯨꯡꯁꯤꯕ ꯀꯩꯅꯣ ꯍꯥꯏꯕ ꯃꯌꯦꯛ ꯁꯦꯡꯂꯛꯄꯒꯨꯝꯅ ꯇꯧꯔꯝꯃꯤ꯫ ꯌꯥꯏꯐꯕꯤ ꯍꯥꯟꯅꯗꯩꯗꯤ ꯒ꯭ꯌꯥꯟ ꯌꯥꯝꯅ ꯇꯥꯔꯦ꯫ ꯂꯥꯏꯔꯤꯛꯇꯁꯨ ꯊꯋꯥꯏ ꯌꯥꯎꯕ ꯍꯦꯜꯂꯝꯃꯤ꯫ ꯍꯥꯟꯅꯗꯤ ꯂꯥꯏꯔꯤꯛ ꯄꯟꯕꯗ ꯆꯥꯟꯅꯗꯕꯅꯤ, ꯏꯁꯤꯡꯒ ꯊꯥꯎꯒ ꯄꯨꯟꯁꯤꯟꯅꯕ ꯌꯥꯗꯕꯒꯨꯝꯅ ꯂꯥꯏꯔꯤꯛ ꯍꯦꯛ ꯎꯕꯒ ꯈꯨ ꯈꯨ ꯀꯥꯝꯃꯤ꯫ ꯑꯁꯨꯝꯅ ꯅꯨꯃꯤꯠꯇꯨꯁꯨ ꯑꯍꯤꯡ ꯇꯨꯝꯊꯕ ꯌꯥꯗ ꯃꯥꯒꯤ ꯃꯥꯒꯤ ꯋꯥꯈꯜꯗ ꯇꯧꯗꯨꯅ ꯃꯔꯤ ꯑꯗꯨ ꯅꯣꯡꯉꯥꯟꯕ ꯈꯪꯍꯧꯗ꯭ꯔꯦ꯫ ꯑꯌꯨꯛꯀꯤ ꯄꯨꯡ 7 ꯇꯥꯔꯛꯄ ꯑꯗꯥꯏꯗ ꯌꯥꯏꯐꯕꯤꯁꯨ ꯍꯧꯒꯠꯂꯤ, ꯑꯗꯨꯒ ꯏꯁꯩꯒ ꯁꯛ ꯁꯛꯇꯅ ꯀꯨꯝꯊꯔꯛꯏ꯫ ꯄꯔꯥ ꯐꯥꯗꯦ ꯆꯩꯔꯁꯨ ꯑꯩꯕꯨ, ꯂꯝꯍꯦꯜꯂꯤ ꯍꯥꯏꯅ ꯉꯥꯡꯂꯁꯨ ꯑꯩꯕꯨ, ꯆꯥꯛꯂꯦ ꯆꯥꯛꯂꯦ ꯊꯃꯣꯏꯁꯦ ꯆꯥꯛꯂꯦ, ꯄꯨꯡꯆꯥꯛ ꯆꯥꯛꯂꯦ ꯑꯣꯖꯥ ꯅꯨꯡꯁꯤꯕ꯫ ꯁꯦꯁ, ꯅꯩꯀꯣ, ꯃꯤꯗꯤ ꯏꯁꯩꯒꯁꯤꯅꯅꯦ, ꯉꯪꯈꯤꯕꯁꯤꯅ, ꯉꯪꯈꯤꯕꯁꯤꯅ꯫ ꯍꯩ, ꯍꯤꯡꯆꯥꯕꯤ! ꯍꯩꯃꯥ, ꯀꯩꯅꯣ ꯏꯕꯦꯝꯃ, ꯍꯨꯔꯥꯟꯕꯤꯔꯣꯕ ꯅꯪꯕꯣ? ꯑꯗꯨꯛ ꯌꯥꯝꯅ ꯈꯪꯂꯤꯗꯣ? ꯅꯁꯛꯇꯨꯒ, ꯍ! ꯌꯥꯔꯦ ꯏꯕꯦꯝꯃ, ꯑꯗꯣ ꯌꯥꯏꯐꯕꯤ, ꯊꯣꯏꯍꯟꯕꯁꯦ ꯅꯪꯕꯨ ꯄꯥꯝꯖꯕ ꯃꯥꯜꯂꯦ꯫ ꯑꯗꯣ ꯀꯩꯗꯧꯔꯒꯦ? ꯃꯋꯥ ꯂꯧꯗꯦꯗ꯫ ꯃꯇꯩ ꯑꯃ ꯀꯧꯗꯣꯏꯅꯦ ꯑꯩꯉꯣꯟꯗ꯫ ꯀꯩꯁꯨꯝ ꯑꯣꯏꯊꯣꯛꯇꯕꯅꯦ꯫ ꯆꯠꯊꯣꯛꯑꯣꯗ, ꯀꯩꯅꯣꯅꯦ? ꯑꯣꯏꯁꯨ ꯑꯣꯏꯔꯣꯏ꯫ ꯑꯩꯈꯣꯏ ꯍꯧꯖꯤꯛꯅꯦ ꯆꯍꯤ 18 ꯍꯦꯟꯗ ꯉꯥꯏꯔꯤ꯫ ꯑꯗꯨꯒꯅꯦ ꯁꯔꯅꯅꯦ ꯆꯍꯤ 27 ꯑꯗꯥꯏ ꯑꯣꯏꯔꯝꯅꯤ꯫ ꯑꯣꯏꯔꯣꯏ ꯄꯥꯔꯣꯏꯗꯕꯗꯅꯦ ꯇꯧꯅꯨꯍꯦ꯫ ꯐꯠꯇ꯭ꯔꯣ ꯑꯗꯨꯅ ꯍꯦꯟꯅ? ꯅꯨꯄꯥ ꯍꯅꯨꯕꯗ ꯂꯩꯕꯅ ꯐꯕꯅꯦ, ꯈꯪꯂꯕ ꯏꯕꯦꯝꯃ? ꯑꯉꯥꯡ ꯉꯥꯎꯁꯤꯟꯅꯕꯗ ꯂꯩꯗꯣꯏ ꯁꯔꯨꯛ꯫ ꯊꯣꯏꯍꯦꯟꯕꯅ ꯍꯥꯏꯔꯁꯨ ꯑꯩꯗꯤ ꯌꯥꯔꯣꯏ꯫ ꯃꯥꯒꯤ ꯍꯥꯛꯇꯛꯇ ꯑꯁꯨꯛ ꯂꯨꯅ ꯄꯨꯜꯂꯤꯕ ꯏꯕꯥꯅꯤꯒꯤ ꯃꯔꯤꯁꯦ ꯊꯥꯗꯣꯛꯀꯗꯕ ꯅꯠꯇꯦ, ꯈꯪꯂꯕ? ꯑꯗꯨꯕꯨꯗꯤ ꯆꯨꯝꯃꯦ, ꯏꯕꯥꯅꯤꯗꯤ ꯀꯥꯏꯅꯕ ꯌꯥꯄꯣꯠꯇꯦꯕ, ꯅꯠꯇ꯭ꯔꯣ? ꯑꯗꯨꯅ ꯁꯔꯗꯅꯦ ꯏꯕꯥꯅꯤ ꯄꯨꯟꯅ ꯂꯩꯕ ꯍꯥꯏꯗꯨꯅꯤ꯫ ꯑꯗꯨꯅ ꯐꯔꯅꯤ꯫ ꯑꯅꯤꯁꯨ ꯅꯣꯛ ꯅꯣꯛꯇꯨꯅ ꯊꯣꯡꯒꯥꯟꯗ ꯊꯣꯛꯂꯛꯏ꯫ ꯊꯣꯏꯍꯦꯟꯕꯒ ꯕꯤꯀꯤꯒ ꯂꯩꯔꯝꯕ ꯑꯗꯨꯗ ꯏꯉꯛ ꯉꯛꯅ ꯌꯥꯏꯐꯕꯤꯅ, "ꯑꯦ, ꯅꯣꯏ ꯑꯅꯤꯗꯤ ꯁꯤꯗ ꯀꯩꯗꯧꯔꯤꯕ?" "ꯂꯥꯛꯏꯅꯤ ꯀꯩꯅꯣ, ꯁꯟꯗꯦꯅꯤꯅ ꯀꯣꯏꯔꯨꯁꯦ꯫" "ꯌꯥꯏꯅꯦ ꯌꯥꯏꯐꯕꯤ, ꯀꯣꯏꯔꯨꯁꯤ ꯂꯥꯛꯑꯣ, ꯀꯥꯟꯅꯗꯦꯕ, ꯑꯦꯛꯖꯥꯝꯁꯨ ꯂꯣꯏꯔꯕꯅꯤꯅ꯫" ꯑꯁꯨꯝꯅ ꯍꯣꯏ ꯍꯥꯏꯔꯒ ꯃꯔꯤꯗꯨ ꯀꯣꯏꯕ ꯂꯥꯛꯏ꯫ ꯌꯧꯔꯗꯨꯅ ꯃꯊꯪ ꯃꯊꯪ ꯀꯨꯝꯂꯛꯑꯒ ꯌꯥꯏꯐꯕꯤꯒ ꯊꯣꯏꯍꯦꯟꯕꯒꯅ ꯃꯐꯝ ꯑꯃꯗ ꯆꯠꯅꯕ ꯍꯥꯏꯗꯨꯅ ꯕꯤꯀꯤꯅ ꯏꯪꯒꯤꯠ ꯇꯧꯔꯝꯃꯤ꯫ ꯑꯗꯨꯒ ꯕꯤꯀꯤꯅ ꯂꯩꯁꯅꯥꯕꯨ ꯅꯥꯀꯟ ꯑꯃꯗ ꯄꯨꯔꯒ ꯆꯠꯈ꯭ꯔꯦ꯫ ꯊꯣꯏꯍꯦꯟꯕꯒ ꯌꯥꯏꯐꯕꯤꯒ ꯑꯁꯨꯝ ꯂꯥꯛꯄꯗ ꯊꯣꯏꯍꯦꯟꯕꯅ ꯇꯞꯅ, "ꯌꯥꯏꯐꯕꯤ, ꯑꯩ ꯀꯩꯅꯣꯝꯇ ꯍꯥꯏꯒꯦꯅ꯫" ꯌꯥꯏꯐꯕꯤꯁꯨ ꯈꯪꯉꯤ ꯊꯣꯏꯍꯦꯟꯕꯅ ꯍꯥꯏꯒꯗꯧꯔꯤꯕ ꯋꯥ ꯑꯗꯨ, ꯑꯗꯨꯕꯨ ꯃꯍꯥꯛ ꯈꯪꯗꯕ ꯁꯥꯗꯨꯅ, "ꯎꯝ, ꯍꯥꯏꯌꯣ꯫" "ꯌꯥꯏꯐꯕꯤ, ꯅꯪ ꯑꯩꯕꯨꯗꯤ ꯂꯥꯟꯅ ꯈꯟꯒꯅꯨꯀꯣ꯫ ꯊꯃꯣꯏꯅ ꯈꯟꯖꯕꯗꯣ ꯍꯥꯏꯕꯅꯦ꯫ ꯑꯩ ꯅꯪꯕꯨ ꯊꯃꯣꯏ ꯁꯦꯡꯅ ꯅꯨꯡꯁꯤ꯫" ꯌꯥꯏꯐꯕꯤꯗꯨ ꯊꯣꯏꯍꯦꯟꯕꯗ ꯃꯣꯃꯣꯟ ꯅꯣꯛꯂꯒ ꯌꯦꯡꯉꯤ꯫ ꯊꯣꯏꯍꯦꯟꯕꯗꯤ ꯌꯥꯏꯐꯕꯤꯒꯤ ꯃꯤꯅꯣꯛ ꯑꯗꯨ ꯒ꯭ꯌꯥꯟ ꯇꯥꯔꯝꯗꯦ꯫ "ꯊꯣꯏꯍꯦꯟꯕ, ꯅꯪ ꯑꯩꯕꯨꯗꯤ ꯋꯥꯔꯧꯒꯅꯨ꯫ ꯏꯆꯝ ꯆꯝꯅ ꯐ꯭ꯔꯦꯟ ꯑꯃꯗꯧꯅ ꯂꯣꯏꯅꯁꯦ꯫ ꯅꯪꯅ ꯑꯩꯕꯨ ꯅꯨꯡꯁꯤꯕꯤꯔꯝꯕꯒꯤꯗꯃꯛꯇ ꯑꯩ ꯅꯪꯕꯨ ꯊꯥꯒꯠꯂꯦ꯫ ꯑꯗꯣ ꯑꯩꯗꯤ ꯅꯪꯕꯨ ꯐ꯭ꯔꯦꯟ ꯑꯃꯗꯒꯤ ꯍꯦꯟꯅꯁꯨ ꯈꯟꯗꯦ, ꯈꯟꯕꯁꯨ ꯄꯥꯝꯗꯦ꯫ ꯑꯩꯗꯤ ꯑꯩꯅ ꯈꯟꯖꯕ ꯂꯩꯌꯦ꯫" ꯊꯣꯏꯍꯦꯟꯕꯗꯨ ꯃꯃꯥꯏ ꯉꯥꯡꯁꯪ ꯉꯥꯡꯁꯤꯜꯂꯛꯏ꯫ ꯃꯄꯤ ꯏꯔꯥ ꯆꯦꯟꯅ ꯇꯞꯅ ꯍꯥꯏꯔꯛꯏ, "ꯌꯥꯏꯐꯕꯤ, ꯑꯩ ꯅꯪꯒꯤ ꯅꯐꯝꯗ ꯌꯥꯝꯅ ꯂꯥꯜꯂꯦ꯫ ꯑꯩꯕꯨ ꯑꯃꯨꯛꯇ ꯉꯥꯛꯄꯤꯌꯨ꯫" ꯌꯥꯏꯐꯕꯤ ꯅꯨꯡꯉꯥꯏꯇꯕꯗꯤ ꯐꯥꯎꯔꯝꯃꯤ꯫ "ꯊꯣꯏꯍꯦꯟꯕ, ꯅꯪꯅ ꯅꯨꯡꯁꯤꯕ ꯃꯤ ꯊꯤꯒꯅꯨ꯫ ꯑꯗꯨꯒꯤ ꯁꯔꯨꯛ ꯅꯪꯕꯨ ꯅꯨꯡꯁꯤꯕꯤꯕ, ꯅꯪꯕꯨ ꯈꯟꯖꯕ ꯃꯤ ꯑꯣꯏꯅ ꯊꯤꯕꯅ ꯐꯩ꯫" "ꯂꯥꯛꯀꯅꯤ ꯍꯥꯏꯕꯗꯤ ꯊꯥꯖꯗ꯭ꯔꯦ꯫ ꯑꯗꯨꯒ ꯑꯩꯅꯁꯨ ꯀꯅꯥꯕꯨꯁꯨ ꯅꯨꯡꯁꯤꯕ ꯉꯝꯒꯅꯤ ꯊꯥꯖꯗꯦ꯫ ꯑꯩꯕꯨ ꯅꯨꯡꯁꯤꯕꯤꯕ ꯂꯩꯔꯤꯕꯗꯨꯗꯤ ꯑꯩ ꯁꯣꯏꯗꯅ ꯃꯥꯒꯤꯗꯃꯛꯇ ꯂꯦꯞꯄꯤꯒꯅꯤ꯫" "ꯂꯩꯌꯦ, ꯅꯪꯕꯨ ꯈꯟꯖꯕ, ꯅꯨꯃꯤꯠ ꯈꯨꯗꯤꯡ ꯅꯪꯕꯨ ꯁꯦꯟꯅꯖꯕ, ꯅꯪꯗꯒꯤ ꯑꯁꯥꯗ ꯍꯤꯡꯂꯤꯕꯤ ꯀꯅꯥꯒꯨꯝꯕꯤ ꯑꯃꯈꯛ꯫" "ꯍꯥ? ꯀꯅꯥꯅꯣ? ꯃꯥꯒꯗꯣ ꯑꯩꯅ ꯈꯪꯕ ꯃꯤꯔꯥ?" "ꯃꯥꯅꯦ, ꯅꯪꯅ ꯈꯪꯕ ꯃꯤꯅꯦ꯫ ꯊꯣꯏꯍꯦꯟꯕ, ꯃꯥꯒꯗꯣ ꯀꯅꯥꯁꯨ ꯅꯠꯇꯤꯌꯦ, ꯂꯩꯁꯅꯥꯅꯦ꯫" "ꯍꯥ? ꯀꯔꯤ? ꯂꯩꯁꯅꯥ?" ꯊꯣꯏꯍꯦꯟꯕ ꯃꯆꯤꯟꯗ ꯁꯣꯟꯈꯤꯕꯅꯤ꯫ "ꯃꯥꯅꯦ, ꯂꯩꯁꯅꯥꯅꯦ꯫ ꯃꯍꯥꯛꯄꯨ ꯅꯨꯡꯁꯤꯕꯤꯌꯣ꯫ ꯃꯥꯅ ꯅꯪꯕꯨ ꯌꯥꯝꯅ ꯅꯨꯡꯁꯤꯕꯅꯦ꯫ ꯀꯨꯏꯔꯦ, ꯑꯍꯥꯟꯕ ꯁ꯭ꯀꯨꯜ ꯀꯥꯕ ꯅꯨꯃꯤꯠꯇꯨꯗꯒꯤꯅꯦ꯫ ꯅꯪꯅꯗꯤ ꯊꯥꯖꯔꯝꯗꯕ ꯌꯥꯏ, ꯑꯗꯨꯕꯨ ꯅꯪꯅ ꯊꯥꯖꯗꯕ ꯇꯧꯒꯅꯨ꯫ ꯃꯥꯅ ꯅꯪꯕꯨ ꯀꯌꯥꯝ ꯅꯨꯡꯁꯤꯒꯦ ꯍꯥꯏꯕ ꯅꯪꯁꯨ ꯅꯣꯡꯃ ꯁꯣꯏꯗꯅ ꯈꯪꯂꯛꯀꯅꯤꯌꯦ꯫" ꯊꯣꯏꯍꯦꯟꯕ ꯀꯩꯁꯨ ꯍꯥꯏꯈꯤꯗ꯭ꯔꯦ꯫ ꯃꯁꯥ ꯑꯗꯨ ꯂꯥꯡꯇꯛꯅꯅ ꯑꯃꯗꯤ ꯂꯩꯁꯅꯥꯕꯨ ꯎꯅꯤꯡꯕ ꯑꯃ ꯃꯁꯥꯗ ꯐꯥꯎꯔꯛꯏ꯫ ꯉꯥꯏꯍꯥꯛꯀꯤ ꯃꯇꯨꯡꯗ ꯀꯥꯏꯈ꯭ꯔꯕ ꯊꯃꯣꯏ ꯑꯗꯨ ꯂꯩꯁꯅꯥꯒꯤ ꯁꯛꯇꯝ ꯇꯥꯔꯛꯄꯒꯨꯝꯅ ꯇꯧꯈ꯭ꯔꯦ꯫ "ꯐꯔꯦ, ꯆꯠꯂꯁꯤ ꯂꯥꯎ꯫" ꯑꯅꯤꯗꯨꯁꯨ ꯊꯣꯛꯂꯛꯏ꯫ ꯂꯩꯁꯅꯥꯒ ꯕꯤꯀꯤꯒꯁꯨ ꯂꯩꯔꯝꯃꯤ꯫ ꯑꯁꯨꯝꯅ ꯃꯣꯏ ꯑꯅꯤꯕꯨ ꯃꯌꯨꯝ ꯃꯌꯨꯝꯗ ꯊꯤꯟꯕꯤꯔꯝꯂꯦ꯫ ꯂꯩꯁꯅꯥꯒ ꯊꯣꯏꯍꯦꯟꯕꯒꯒꯤ ꯃꯥꯏꯊꯣꯡ ꯌꯦꯡꯕꯗ ꯀꯔꯤꯒꯨꯝꯕ ꯑꯃ ꯊꯣꯛꯂꯦ ꯍꯥꯏꯕ ꯈꯪꯂꯝꯃꯤ꯫ ꯑꯅꯤꯗꯨ ꯆꯠꯈ꯭ꯔꯕ ꯃꯇꯨꯡꯗ ꯂꯩꯁꯅꯥꯅ, "ꯌꯥꯏꯐꯕꯤ, ꯊꯣꯏꯍꯦꯟꯕꯅ ꯀꯩꯀꯩ ꯍꯥꯏꯔꯛꯀꯦ?" ꯌꯥꯏꯐꯕꯤꯗꯨ ꯂꯩꯁꯅꯥ ꯅꯨꯡꯉꯥꯏꯔꯔꯣꯏ ꯈꯟꯗꯨꯅ, "ꯍꯣ, ꯑꯗꯨꯕꯨꯔꯣ, ꯅꯪꯅꯅꯦ ꯃꯥ ꯅꯨꯡꯁꯤ ꯍꯥꯏꯕꯤꯔꯝꯂꯕꯅꯦ꯫" ꯂꯩꯁꯅꯥ ꯈꯪꯄ꯭ꯔꯦꯛ ꯈꯪꯉꯤ꯫ "ꯀꯩꯅꯣ, ꯀꯩꯅꯣ ꯅꯪꯅ ꯍꯥꯏꯗꯨꯕꯣ? ꯑꯁ, ꯑꯩ ꯃꯥꯏ ꯃꯥꯡꯗ ꯂꯦꯞꯄ ꯉꯝꯃꯔꯣꯏ ꯍꯥꯏꯕ꯫ ꯀꯩꯅꯣ, ꯅꯪ ꯁꯣꯅꯣ ꯆꯨꯕ꯭ꯔꯣ?" "ꯑꯦ, ꯍꯔꯥꯎꯒꯦꯗꯤ ꯍꯥꯏꯗ꯭ꯔꯒ ꯌꯥꯔꯦ ꯏꯕꯦꯝꯃ, ꯍꯌꯦꯡꯅꯦ ꯁꯣꯏꯗꯅ ꯈꯪꯂꯅꯤ꯫" ꯌꯥꯏꯐꯕꯤꯁꯨ ꯃꯌꯨꯝꯗ ꯆꯪꯈ꯭ꯔꯦ, ꯂꯩꯁꯅꯥꯁꯨ ꯃꯌꯨꯝꯗ ꯆꯪꯈ꯭ꯔꯦ꯫ ꯑꯁꯨꯝꯅ ꯃꯇꯝꯗꯤ ꯑꯁꯨꯝ ꯑꯁꯨꯝ ꯍꯧꯖꯤꯟꯈꯤꯕꯅ 11ꯒꯤ ꯑꯦꯛꯖꯥꯝꯁꯨ ꯍꯥꯏꯗꯣꯔꯛꯇꯨꯅ 12 ꯀꯥꯕ ꯍꯧꯕꯒꯤ ꯃꯇꯝ ꯌꯧꯁꯤꯜꯂꯛꯂꯦ꯫ ꯊꯣꯏꯍꯦꯟꯕꯅꯁꯨ ꯂꯩꯁꯅꯥꯕꯨ ꯅꯨꯡꯁꯤꯕ ꯐꯥꯎꯗꯨꯅ ꯊꯃꯣꯏ ꯑꯅꯤ ꯌꯥꯅꯗꯨꯅ ꯅꯨꯡꯁꯤꯕ ꯍꯥꯏꯕꯗꯣ ꯑꯣꯏꯈ꯭ꯔꯦ꯫ ꯌꯥꯏꯐꯕꯤ ꯑꯃꯗꯤ ꯆꯤꯡꯂꯦꯝꯕꯅ ꯍꯥꯟꯅꯒꯤ ꯍꯥꯃꯨ ꯍꯥꯃꯨꯅꯤ꯫ ꯑꯅꯤꯗꯨ ꯀꯩꯁꯨꯝ ꯍꯥꯏꯅꯗꯦ꯫ ꯑꯃꯔꯣꯝꯗ ꯆꯤꯡꯂꯦꯝꯕꯁꯨ ꯂꯨꯍꯣꯡꯅꯕ ꯀꯟꯅ ꯍꯣꯠꯅꯔꯤ꯫ ꯆꯤꯡꯂꯦꯝꯕꯅ ꯌꯥꯔꯝꯗꯦ ꯑꯃꯗꯤ ꯊꯣꯏꯍꯦꯟꯕꯅꯁꯨ ꯌꯥꯏꯐꯕꯤꯒꯤ ꯊꯃꯣꯏ ꯃꯁꯛ ꯈꯪꯕꯅ ꯃꯃꯥꯍꯣꯏꯗ ꯍꯥꯏꯔꯝꯃꯤ꯫ ꯕꯤꯅꯥꯅ, "ꯀꯩꯅꯣꯅꯦ ꯅꯅꯥꯎ, ꯅꯪꯅ ꯍꯥꯏꯁꯤꯕꯨ ꯑꯁꯦꯡꯕꯔꯥ?" "ꯃꯥꯅꯦꯃꯦ ꯏꯃꯥꯁꯦ, ꯑꯗꯨꯅꯅꯦ ꯑꯩꯅ ꯍꯥꯏꯁꯦ꯫" "ꯀꯩꯅꯣ ꯑꯗꯨꯗꯤ, ꯑꯉꯥꯡ ꯌꯥꯝ ꯑꯣꯏꯃꯟꯗ꯭ꯔꯣꯅꯦ?" "ꯍꯣ, ꯑꯉꯥꯡꯅ ꯐꯔꯕꯅꯦ, ꯒ꯭ꯌꯥꯟꯁꯨ ꯇꯥꯕꯅꯦ꯫ ꯀꯩꯅꯣ ꯄꯪꯈ꯭ꯔꯦ ꯑꯩꯈꯣꯏ ꯃꯥꯁꯤꯁꯦ꯫" "ꯐꯔꯦ ꯐꯔꯦ, ꯃꯥꯏ ꯊꯣꯛꯄ ꯇꯧꯔꯁꯅꯨ, ꯑꯩꯁꯨ ꯈꯪꯗ꯭ꯔꯦ꯫" ꯃꯇꯝꯅ ꯀꯅꯥꯕꯨꯁꯨ ꯉꯥꯏꯗꯦ꯫ ꯅꯣꯡꯃ ꯍꯧꯈꯤ, ꯅꯤꯅꯤ ꯍꯧꯈꯤ, ꯃꯇꯝꯅ ꯁꯨꯝ ꯍꯧꯖꯤꯟꯈꯤꯕꯅ ꯅꯣꯡꯃ ꯀ꯭ꯂꯥꯁ ꯂꯩꯇꯦ ꯍꯥꯏꯗꯨꯅ ꯌꯥꯏꯐꯕꯤꯒ ꯂꯩꯁꯅꯥꯒꯁꯨ ꯊꯣꯛꯂꯛꯇꯨꯅ ꯁ꯭ꯀꯨꯜꯒꯤ ꯒꯦꯠ ꯑꯗꯨꯗ ꯂꯦꯞꯄꯒ ꯂꯩ꯫ ꯇꯟꯖꯥ ꯑꯗꯨꯗ ꯊꯣꯏꯍꯦꯟꯕ ꯒꯥꯔꯤ ꯐꯠ ꯊꯧꯖꯤꯜꯂꯛꯏ, ꯑꯗꯨꯒ ꯅꯣꯡꯃꯤ ꯅꯣꯡꯃꯤ ꯇꯧꯔꯒ, "ꯌꯥꯏꯐꯕꯤ, ꯑꯩ ꯑꯃꯁꯦ ꯉꯥꯏꯍꯥꯛꯇ ꯋꯥꯏꯖꯒꯦꯗꯅ꯫" ꯌꯥꯏꯐꯕꯤ ꯅꯣꯛꯑꯒ, "ꯏꯁ, ꯄꯨꯟꯁꯤꯒꯤ ꯄꯨꯒꯦꯁꯨ ꯄꯨꯔꯣ꯫" ꯏꯄꯪ ꯄꯪꯖꯕꯤ ꯂꯩꯁꯅꯥꯗꯤ ꯁꯥꯎꯔꯤꯅꯤ ꯀꯥꯏꯅ ꯃꯃꯤꯠ ꯈꯔꯞ ꯌꯥꯏꯐꯕꯤꯗ ꯌꯦꯡꯂꯒ, "ꯇꯥꯅꯤꯡꯗꯦꯀꯣ, ꯅꯪ ꯅꯁꯛꯇꯨꯒ꯫ ꯍꯩꯃꯥ, ꯁꯥꯎꯕꯨ ꯁꯥꯎꯕ꯭ꯔꯥ ꯀꯩꯅꯣꯅꯦ? ꯆꯠꯂꯣ, ꯆꯠꯂꯣ, ꯏꯕꯦꯝꯃ꯫" "ꯏꯕꯥꯅꯤꯁꯦ ꯑꯗꯨꯝ ꯁꯥꯎꯅꯩꯁꯦ ꯀꯩꯒꯤꯅꯣ ꯈꯪꯗꯦꯕ, ꯍꯨꯏꯒ ꯍꯧꯗꯣꯡꯒꯅꯦ꯫" "ꯁꯥꯎꯕꯨ ꯁꯥꯎꯅꯔꯗꯤ ꯑꯗꯨꯝ ꯊꯨꯡꯅꯔꯦ꯫" ꯊꯣꯏꯍꯦꯟꯕꯒ ꯂꯩꯁꯅꯥꯒꯗꯨ ꯀꯟꯅ ꯅꯣꯛꯊꯣꯔꯛꯏ꯫ ꯂꯩꯁꯅꯥꯅ, "ꯍꯩꯅꯗꯦꯀꯣ ꯅꯪ꯫ ꯌꯥꯝꯅ ꯚꯥꯏꯔꯦꯜ ꯆꯠꯈꯤꯕ ꯗꯥꯏꯂꯣꯛꯇꯨꯅꯦ ꯅꯪꯒꯤꯗꯣ꯫" ꯌꯥꯏꯐꯕꯤꯅ, "ꯌꯥꯔꯦ, ꯆꯠꯂꯣ ꯆꯣ꯫" "ꯑꯗꯨꯗꯤ ꯌꯥꯏꯐꯕꯤ, ꯆꯠꯂꯨꯈꯤꯒꯦꯀꯣ꯫" ꯑꯁꯨꯝꯅ ꯑꯅꯤꯗꯨꯁꯨ ꯆꯠꯈ꯭ꯔꯦ꯫ ꯌꯥꯏꯐꯕꯤꯁꯨ ꯇꯞꯅ ꯇꯞꯅ ꯂꯝꯕꯤ ꯑꯗꯨꯗ ꯆꯠꯂꯒ ꯂꯩ꯫ "ꯌꯥꯏꯐꯕꯤ!" ꯇꯨꯡꯂꯣꯝꯗꯒꯤ ꯀꯧꯔꯛꯄ ꯑꯗꯨꯗ ꯌꯥꯏꯐꯕꯤ ꯃꯅꯤꯡ ꯑꯣꯟꯊꯣꯛꯇꯨꯅ ꯌꯦꯡꯂꯛꯏ꯫ ꯆꯤꯡꯂꯦꯝꯕ ꯅꯣꯡꯃꯤ ꯅꯣꯡꯃꯤ ꯇꯧꯔꯒ ꯂꯦꯞꯄꯒ ꯂꯩꯔꯝꯕ ꯑꯗꯨꯗ ꯉꯛꯅ, "ꯑꯦ, ꯁꯥꯔ!" ꯆꯤꯡꯂꯦꯝꯕ ꯁ꯭ꯀꯨꯜ ꯑꯗꯨꯗ ꯑꯣꯖꯥ ꯑꯣꯏꯅ ꯄꯨꯗ꯭ꯔꯦ꯫ ꯁ꯭ꯀꯨꯜ ꯁꯤꯟꯈꯤꯕꯗꯒꯤ ꯎꯈꯤꯗ꯭ꯔꯕꯅꯤ꯫ ꯈꯪꯍꯧꯗꯅ ꯃꯃꯥꯡꯗ ꯂꯦꯞꯄ ꯑꯗꯨꯗꯗꯤ ꯃꯁꯥ ꯑꯗꯨ ꯀꯩꯅꯣ ꯍꯔꯥꯎꯕ ꯑꯃ ꯐꯥꯎꯔꯛꯑꯝꯃꯤ꯫ ꯁꯨꯝ ꯂꯥꯛꯑꯝꯕꯅꯦ꯫ ꯑꯗꯣ ꯑꯁ꯭ꯋꯥꯏ ꯐꯥꯎꯗ ꯆꯠꯂꯨꯁꯦ ꯌꯥꯒꯗ꯭ꯔꯣ? ꯍꯣꯏ, ꯌꯥꯏꯌꯦ ꯁꯥꯔ꯫ ꯑꯁꯨꯝꯅ ꯑꯅꯤꯗꯨꯁꯨ ꯔꯣꯁ ꯒꯥꯔꯗꯦꯟꯔꯣꯝꯗ ꯂꯥꯛꯏ꯫ ꯆꯤꯡꯂꯦꯝꯕꯅ ꯌꯥꯏꯐꯕꯤꯗ ꯌꯦꯡꯂꯒ, ꯌꯥꯏꯐꯕꯤ, ꯑꯦꯛꯖꯥꯝ ꯀꯃꯥꯏꯅ ꯇꯧꯒꯦ? ꯅꯨꯡꯉꯥꯏꯌꯦ ꯁꯥꯔ꯫ ꯃꯐꯝ ꯑꯗꯨꯁꯨ ꯌꯧꯔꯗꯨꯅ ꯀꯨꯝꯊꯔꯛꯑꯒ ꯃꯅꯨꯡꯗ ꯆꯪꯂꯛꯇꯨꯅ ꯐꯝꯐꯝ ꯂꯩꯕ ꯑꯗꯨꯗ ꯐꯝꯃꯒ ꯂꯩ꯫ ꯁꯥꯔꯗꯤ ꯎꯗ ꯀꯨꯏꯔꯦ꯫ ꯅꯨꯡꯉꯥꯏꯔꯤꯕꯣ ꯁꯥꯔ? ꯅꯨꯡꯉꯥꯏꯔꯤ ꯍꯥꯏꯗꯨꯅꯦ꯫ ꯑꯗꯨ ꯌꯥꯏꯐꯕꯤ, ꯅꯪ ꯂꯥꯏꯔꯤꯛ ꯀꯟꯅ ꯍꯣꯠꯅꯧꯀꯣ꯫ ꯍꯣꯏ ꯁꯥꯔ꯫ ꯑꯅꯤꯗꯨ ꯑꯃꯨꯛ ꯇꯨꯃꯤꯟ ꯇꯨꯃꯤꯟꯅꯤ ꯂꯩꯅꯩ꯫ ꯌꯥꯏꯐꯕꯤꯗꯨ ꯇꯞꯅ, ꯁꯥꯔ, ꯑꯩ ꯀꯩꯅꯣꯝꯇ ꯍꯥꯏꯖꯒꯦ꯫ ꯍꯥꯏꯌꯨ꯫ ꯌꯥꯏꯐꯕꯤꯗꯨ ꯍꯥꯏꯔꯁꯤꯔ ꯈꯜꯂꯤ, ꯑꯗꯨꯕꯨ ꯑꯃꯨꯛ ꯍꯥꯏꯕ ꯉꯝꯗ꯭ꯔꯗꯨꯅ ꯇꯨꯃꯤꯟꯅ ꯑꯃꯨꯛ ꯂꯩꯈ꯭ꯔꯦ꯫ ꯍꯩꯃꯥ, ꯍꯥꯏꯔꯛꯑꯣ, ꯀꯩꯗꯧꯔꯒꯦ? ꯁꯥꯔꯒꯤ ꯃꯦꯗꯥꯝꯗꯣ ꯃꯁꯛ ꯑꯃꯨꯛꯇ ꯈꯪꯖꯒꯦ ꯌꯥꯒꯗ꯭ꯔꯥ? ꯂꯥꯟꯅ ꯈꯟꯒꯅꯨꯀꯣ ꯁꯥꯔ, ꯑꯩ ꯁꯨꯝ ꯈꯪꯅꯤꯡ ꯇꯧꯕꯅꯦ꯫ ꯆꯤꯡꯂꯦꯝꯕ ꯌꯥꯏꯐꯕꯤꯗ ꯌꯦꯡꯂꯒ ꯃꯣꯃꯣꯟ ꯅꯣꯛꯂꯛꯏ꯫ ꯂꯩꯇꯦꯗ꯫ ꯌꯥꯏꯐꯕꯤꯁꯨ ꯈꯪꯍꯧꯗꯦ, ꯐꯨꯛ ꯍꯧꯒꯠꯂꯒ ꯈꯪꯍꯥꯏ ꯈꯪꯖꯤꯟꯗ, "ꯍꯥ? ꯑꯁꯦꯡꯕꯔꯣ ꯁꯥꯔ?" ꯌꯥꯏꯐꯕꯤ ꯍꯥꯏꯈꯦ ꯍꯥꯏꯗꯨ ꯎꯔꯒ ꯑꯃꯨꯛ ꯏꯀꯥꯏꯔꯗꯨꯅ ꯐꯝꯐꯝꯗ ꯐꯝꯈ꯭ꯔꯦ꯫ ꯆꯤꯡꯂꯦꯝꯕꯁꯨ ꯉꯛꯅ ꯌꯦꯡꯂꯒ, "ꯁꯣꯔꯤ ꯁꯥꯔ꯫" ꯀꯩꯁꯨ ꯀꯥꯏꯗꯦꯗ꯫ ꯑꯗꯣ ꯑꯩ ꯀꯩꯅꯣꯝ ꯍꯥꯏꯒꯦ꯫ ꯍꯣꯏ ꯁꯥꯔ, ꯍꯥꯏꯌꯨ꯫ ꯆꯤꯡꯂꯦꯝꯕ ꯉꯥꯏꯍꯥꯛ ꯌꯥꯏꯐꯕꯤꯗ ꯌꯦꯡꯂꯒ ꯂꯩ꯫ ꯌꯥꯏꯐꯕꯤꯁꯨ ꯆꯤꯡꯂꯦꯝꯕꯗ ꯌꯦꯡꯂꯛꯄꯗ ꯃꯉꯣꯟꯗ ꯃꯨꯟꯅ ꯌꯦꯡꯂꯒ ꯂꯩꯔꯝꯕ ꯑꯗꯨꯗ ꯏꯀꯥꯏꯔꯗꯨꯅ ꯃꯃꯥꯏ ꯁꯠ ꯅꯣꯟꯊꯈꯤ꯫ ꯆꯤꯡꯂꯦꯝꯕꯅ ꯃꯥꯒꯤ ꯄꯣꯀꯦꯠꯇꯒꯤ ꯆꯦ ꯑꯃ ꯂꯧꯊꯣꯔꯛꯇꯨꯅ ꯌꯥꯏꯐꯕꯤꯗ ꯎꯠꯂꯛꯏ꯫ ꯌꯥꯏꯐꯕꯤ ꯆꯦ ꯑꯗꯨꯗ ꯃꯨꯟꯅ ꯌꯦꯡꯂꯒ ꯀꯩꯅꯣ ꯈꯟꯅ ꯑꯃꯨꯛ ꯆꯤꯡꯂꯦꯝꯕꯗ ꯃꯃꯤꯠ ꯑꯗꯨ ꯌꯦꯡꯂꯛꯏ꯫ "ꯁꯥꯔ, ꯀꯩꯅꯣ ꯁꯤꯕꯣ?" ꯆꯤꯡꯂꯦꯝꯕꯅ ꯌꯥꯏꯐꯕꯤꯗ ꯆꯦ ꯑꯗꯨ ꯄꯤꯔꯛꯏ꯫ ꯌꯥꯏꯐꯕꯤꯁꯨ ꯆꯦ ꯑꯗꯨꯗ ꯍꯥꯏꯐꯦꯠ ꯉꯛꯅ ꯍꯥꯡꯗꯣꯛꯇꯨꯅ ꯌꯦꯡꯂꯝꯃꯤ꯫ "ꯁꯥꯔ ꯆꯤꯡꯂꯦꯝꯕ, ꯅꯪꯒꯤ ꯁꯛꯇꯝꯅ, ꯅꯪꯒꯤ ꯋꯥꯍꯩꯅ ꯅꯪꯒꯤ ꯅꯇꯧꯅ ꯅꯧꯖꯔꯤꯕ ꯑꯩꯒꯤ ꯊꯃꯣꯏꯁꯦ ꯅꯪꯅ ꯈꯨꯗꯨꯝ ꯆꯟꯈ꯭ꯔꯕ ꯃꯥꯜꯂꯦ꯫ ꯅꯪꯒꯤ ꯅꯃꯤ ꯑꯣꯏꯅ ꯏꯟꯅꯖꯗꯨꯅ, ꯅꯪꯒꯤ ꯋꯥꯈꯜ ꯈꯟꯗꯨꯅ ꯍꯤꯡꯂꯤꯕꯅꯦ ꯑꯩꯁꯦ꯫ ꯅꯪꯅꯗꯤ ꯈꯪꯂꯝꯒꯅꯤ ꯑꯩꯁꯦ ꯉꯥꯎꯁꯤꯟꯅꯩ ꯍꯥꯏꯗꯨꯅ꯫ ꯑꯗꯨꯕꯨ ꯁꯥꯔ, ꯑꯩꯒꯤ ꯊꯃꯣꯏꯗ ꯐꯥꯎꯔꯤꯕꯁꯦ ꯍꯥꯏꯖꯕꯅꯦ꯫ ꯁꯥꯔꯅꯗꯤ ꯑꯩꯕꯨ ꯏꯀꯥꯏꯕ ꯈꯪꯗꯦ, ꯑꯉꯥꯡ ꯃꯤꯉꯝꯕꯤꯅꯦ ꯈꯜꯂꯝꯕ ꯌꯥꯏ꯫ ꯑꯗꯣ ꯑꯗꯨꯃꯥꯏꯅ ꯈꯜꯂꯁꯨ ꯑꯩꯗꯤ ꯀꯩꯁꯨꯝ ꯍꯥꯏꯖꯔꯣꯏ꯫ ꯄꯥꯛꯂꯕ ꯑꯇꯤꯌꯥꯁꯤꯗ ꯑꯩꯅ ꯁꯥꯔꯕꯨ ꯅꯨꯡꯁꯤꯕꯒꯤ ꯋꯥꯍꯩ ꯀꯌꯥ ꯏꯔꯕꯁꯨ ꯑꯩ ꯂꯣꯏꯕ ꯅꯥꯏꯔꯣꯏ꯫ ꯑꯗꯨꯕꯨ ꯉꯁꯤꯒꯤ ꯑꯣꯏꯅꯗꯤ ꯆꯦ ꯑꯁꯤꯗ ꯑꯗꯨꯃꯛ ꯂꯣꯏꯁꯤꯟꯖꯔꯒꯦꯀꯣ꯫ ꯄꯥꯎꯈꯨꯝꯁꯦ ꯃꯇꯝ ꯆꯨꯞꯄꯗ ꯉꯥꯏꯖꯔꯤ꯫ ꯌꯥꯏꯐꯕꯤ ꯍꯧꯖꯤꯛꯇꯤ ꯈꯪꯂꯦ, ꯅꯣꯡꯃ ꯆꯦ ꯂꯪꯕꯗ ꯁꯣꯏꯗꯅ ꯑꯣꯖꯥꯒꯤ ꯃꯀꯣꯛ ꯑꯇꯥꯡꯕꯗ ꯄꯥꯟꯈꯤꯕꯗꯨ ꯈꯪꯂꯝꯂꯔꯣꯏ ꯈꯟꯗꯨꯅ ꯂꯩꯈꯤꯕꯅꯤ꯫ ꯆꯦ ꯑꯗꯨ ꯑꯣꯏꯔꯝꯕ ꯑꯗꯨꯗ ꯏꯀꯥꯏꯔꯗꯨꯅ ꯆꯦ ꯑꯗꯨ ꯃꯈꯨꯠ ꯑꯅꯤꯗꯨꯅ ꯄꯥꯏꯁꯤꯜꯂꯒ ꯃꯃꯤꯠ ꯑꯣꯟꯊꯗꯨꯅ ꯏꯀꯥꯏꯕ ꯈꯥꯡꯂꯤ꯫ ꯆꯤꯡꯂꯦꯝꯕꯁꯨ ꯌꯥꯏꯐꯕꯤꯒꯤ ꯃꯇꯧ ꯑꯗꯨꯗ ꯍꯥꯏꯐꯦꯠ ꯅꯣꯛꯏ, ꯑꯗꯨꯒ ꯃꯈꯨꯠ ꯑꯗꯨꯅ ꯌꯥꯏꯐꯕꯤꯒꯤ ꯃꯈꯨꯠ ꯑꯗꯨ ꯂꯥꯝꯗꯨꯅ ꯄꯥꯏꯔꯛꯏ꯫ ꯌꯥꯏꯐꯕꯤ ꯁ꯭ꯋꯥꯏ ꯂꯥꯎꯏ, ꯃꯁꯥꯗꯨ ꯏꯊꯛ ꯊꯛꯀꯠꯇꯨꯅ ꯆꯤꯡꯂꯦꯝꯕꯗ ꯌꯦꯡꯖꯔꯛꯏ꯫ ꯌꯥꯏꯐꯕꯤꯅ ꯌꯦꯡꯂꯛꯄꯗ ꯆꯤꯡꯂꯦꯝꯕꯅ ꯃꯨꯟꯅ ꯌꯦꯡꯂꯝꯕꯗꯨꯗꯤ ꯍꯥꯏꯒꯦ ꯈꯜꯂꯝꯕ ꯑꯗꯨ ꯇꯔꯨ ꯇꯔꯨ ꯄꯥꯡꯂꯤꯕ ꯃꯃꯤꯠ ꯑꯅꯤꯗꯨꯅ ꯌꯦꯡꯂꯝꯂꯒ ꯆꯤꯡꯂꯦꯝꯕꯒꯤ ꯊꯧꯔꯕ ꯃꯤꯠ ꯑꯅꯤꯗꯨꯅ ꯌꯦꯡꯂꯛꯄ ꯑꯗꯨꯗ ꯃꯥꯌꯣꯛꯅꯕ ꯉꯝꯗ꯭ꯔꯗꯨꯅ ꯑꯃꯨꯛ ꯑꯣꯟꯊꯈ꯭ꯔꯦ꯫ ꯆꯤꯡꯂꯦꯝꯕꯅ ꯇꯞꯅ ꯌꯥꯏꯐꯕꯤꯒꯤ ꯃꯈꯨꯠ ꯑꯗꯨ ꯄꯥꯏꯔꯒ, "ꯍꯧꯖꯤꯛꯁꯨ ꯅꯪꯒꯤ ꯄꯥꯎꯈꯨꯝ ꯉꯥꯏꯔꯤꯕ꯭ꯔꯥ?" ꯌꯥꯏꯐꯕꯤ ꯃꯁꯥꯒꯤ ꯃꯤꯍꯨꯟ ꯑꯗꯨ ꯄꯥꯏꯊꯣꯛꯀꯗꯧꯔꯦ꯫ ꯗꯪ ꯗꯪ ꯆꯣꯡꯂꯤꯕ ꯃꯤꯍꯨꯟ ꯑꯗꯨꯒꯤ ꯃꯈꯣꯟꯗꯨ ꯆꯤꯡꯂꯦꯝꯕꯁꯨ ꯇꯥꯕꯒꯨꯝꯅ ꯇꯧꯖꯩ꯫ "ꯌꯥꯏꯐꯕꯤ, ꯍꯥꯏꯌꯣ, ꯅꯪ ꯑꯩꯒꯤ ꯄꯥꯎꯈꯨꯝ ꯉꯥꯏꯔꯤꯕ꯭ꯔꯥ?" ꯍꯟꯗꯛꯇꯤ ꯌꯥꯏꯐꯕꯤ ꯏꯀꯥꯏ ꯏꯀꯥꯏꯅ, "ꯉꯥꯏꯔꯤꯌꯦ꯫" ꯆꯤꯡꯂꯦꯝꯕꯁꯨ ꯅꯣꯛꯐꯦꯠ ꯇꯧꯔꯒ ꯌꯥꯏꯐꯕꯤꯒꯤ ꯈꯗꯥꯡ ꯑꯗꯨ ꯏꯟꯈꯠꯂꯒ ꯃꯉꯣꯟꯗ ꯌꯦꯡꯍꯜꯂꯤ꯫ "ꯌꯥꯏꯐꯕꯤ, ꯑꯩꯁꯨ ꯅꯪꯕꯨ ꯅꯨꯡꯁꯤꯌꯦ꯫" ꯋꯥꯗꯨ ꯇꯥꯕꯗ ꯌꯥꯏꯐꯕꯤꯗꯨ ꯒ꯭ꯌꯥꯟ ꯃꯦꯟ ꯇꯥꯗꯦ꯫ ꯃꯁꯥꯗꯨ ꯍꯔꯥꯎꯕ, ꯄꯥꯈꯠꯄ, ꯊꯀꯠꯄ ꯄꯨꯟꯁꯤꯟꯗꯨꯅ ꯇꯧꯐꯝ ꯈꯪꯗꯅ ꯂꯩ꯫ ꯅꯪꯒꯤ ꯅꯨꯡꯁꯤꯕꯅ ꯄꯨꯟꯁꯤꯟꯈ꯭ꯔꯦ꯫ ꯃꯇꯝ ꯆꯨꯞꯄꯗ ꯅꯪꯁꯦ ꯑꯩꯒꯤꯅꯦ ꯈꯜꯂꯒ ꯅꯪꯅ ꯉꯥꯏꯌꯨ ꯍꯥꯏꯕ ꯃꯇꯝꯗꯨ ꯐꯥꯎꯕ ꯑꯩ ꯉꯥꯏꯒꯅꯤꯌꯦ꯫" "ꯑꯌꯥ, ꯁꯥꯔ, ꯑꯁꯦꯡꯕꯩꯔꯥ?" "ꯃꯥꯅꯦ꯫ ꯉꯁꯤꯗꯒꯤꯗꯤ ꯅꯪꯁꯦ ꯑꯩꯒꯤ ꯊꯋꯥꯏ ꯑꯣꯏꯔꯕꯅꯦ꯫" ꯌꯥꯏꯐꯕꯤꯁꯨ ꯍꯔꯥꯎꯔꯗꯨꯅ ꯆꯤꯡꯂꯦꯝꯕꯗ ꯐꯠ ꯀꯣꯟꯁꯤꯜꯂꯒ, "ꯑꯗꯨꯗꯤ ꯅꯪꯁꯨ ꯑꯩꯒꯤ ꯑꯣꯖꯥ ꯅꯨꯡꯁꯤꯕ?" ꯆꯤꯡꯂꯦꯝꯕꯁꯨ ꯅꯣꯛꯑꯒ, "ꯃꯥꯅꯦ, ꯑꯩꯁꯦ ꯅꯪꯒꯤ ꯑꯣꯖꯥ ꯅꯨꯡꯁꯤꯕꯅꯦ꯫"